ꯈꯨꯔꯨꯝꯖꯔꯤ꯫ ISTV ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯃꯔꯨꯑꯣꯏꯕ ꯄꯥꯎ꯫ ꯃꯦꯔꯥ ꯍꯧꯆꯣꯡꯕꯒꯤ ꯊꯧꯔꯝ ꯉꯁꯤ ꯃꯅꯤꯄꯨꯔꯒꯤ ꯃꯐꯝ ꯀꯌꯥꯗ ꯄꯥꯛ ꯁꯟꯅ ꯄꯥꯡꯊꯣꯛꯅꯈ꯭ꯔꯦ꯫ ꯁꯦꯔꯤꯀꯜꯆꯔꯕꯨ ꯊꯤꯀꯥ ꯇꯧꯐꯝ ꯑꯣꯏꯅ ꯎꯍꯟꯗꯅꯕ ꯃꯔꯤ ꯂꯩꯅꯕꯁꯤꯡꯅ ꯊꯃꯣꯏ ꯁꯦꯡꯅ ꯊꯕꯛ ꯇꯧꯅꯕ ꯃꯤꯅꯤꯁꯇꯔ ꯒꯣꯕꯤꯟꯗꯥꯁꯅ ꯑꯄꯤꯜ ꯇꯧꯈ꯭ꯔꯦ꯫ ꯑꯃꯗꯤ ꯁꯦꯜꯅ ꯑꯩꯈꯣꯏꯒꯤ ꯚꯣꯇꯤꯡ ꯔꯥꯏꯠ ꯂꯩꯕ ꯌꯥꯍꯜꯂꯤꯕ ꯃꯈꯩ ꯂꯝꯗꯝꯁꯤ ꯆꯥꯎꯈꯠ ꯂꯝꯖꯦꯜꯗ ꯈꯣꯡ ꯊꯥꯡꯖꯤꯟꯕ ꯉꯝꯂꯣꯏ ꯍꯥꯏꯅ ꯁꯦꯅꯤꯌꯔ ꯁꯤꯇꯤꯖꯦꯟ ꯐꯣꯔ ꯁꯣꯁꯥꯏꯇꯤꯒꯤ ꯁꯦꯀ꯭ꯔꯦꯇꯔꯤ ꯈꯥꯏꯗꯦꯝ ꯃꯅꯤꯅ ꯍꯥꯏꯈ꯭ꯔꯦ꯫ ꯍꯧꯖꯤꯛ ꯃꯄꯨꯡ ꯑꯣꯏꯕ ꯄꯥꯎ꯫ ꯆꯤꯡꯃꯤ ꯇꯝꯃꯤ ꯑꯅꯤꯒꯤ ꯃꯔꯛꯇ ꯃꯆꯤꯜ ꯃꯅꯥꯎ ꯑꯣꯏꯕꯒꯤ ꯑꯆꯦꯠꯄ ꯃꯔꯤ ꯑꯗꯨ ꯅꯤꯡꯁꯤꯡꯕ ꯑꯣꯏꯅ ꯆꯍꯤ ꯀꯌꯥꯒꯤ ꯃꯃꯥꯡꯗꯒꯤ ꯄꯥꯡꯊꯣꯛꯇꯨꯅ ꯂꯥꯛꯄ ꯃꯦꯔꯥ ꯍꯧꯆꯣꯡꯕꯒꯤ ꯊꯧꯔꯝ ꯉꯁꯤ ꯃꯅꯤꯄꯨꯔꯒꯤ ꯃꯐꯝ ꯀꯌꯥꯗ ꯄꯥꯡꯊꯣꯛꯅꯈ꯭ꯔꯦ꯫ ꯑꯉꯟꯕ ꯑꯌꯨꯛꯇ ꯅꯤꯡꯊꯧ ꯂꯩꯁꯦꯝꯕ ꯁꯅꯥꯖꯥꯎꯕ ꯌꯥꯎꯅ ꯀꯪꯂꯥ ꯂꯥꯏꯐꯝꯂꯦꯟꯗ ꯏꯔꯥꯠ ꯊꯧꯅꯤ ꯊꯧꯔꯝ ꯄꯥꯡꯊꯣꯛꯈꯤ꯫ ꯁꯅꯥ ꯀꯣꯅꯨꯡꯗꯒꯤ ꯅꯤꯡꯊꯧ ꯂꯩꯁꯦꯝꯕ ꯁꯅꯥꯖꯥꯎꯕꯅ ꯂꯨꯆꯤꯡꯗꯨꯅ ꯂꯩꯕꯥꯛꯀꯤ ꯑꯉꯝ ꯑꯊꯧ, ꯑꯃꯥꯏꯕ ꯑꯃꯥꯏꯕꯤ ꯀꯌꯥꯒ ꯂꯣꯏꯅꯅ ꯀꯪꯂꯥ ꯐꯥꯎꯕ ꯂꯥꯛꯈꯤ꯫ ꯀꯪꯂꯥꯗ ꯏꯔꯥꯠ ꯊꯧꯅꯤꯒꯤ ꯊꯧꯔꯝ ꯄꯥꯡꯊꯣꯛꯈꯤ꯫ ꯅꯨꯡꯊꯤꯜꯗ ꯃꯦꯔꯥ ꯍꯧꯆꯣꯡꯕ ꯊꯧꯁꯤꯜ ꯂꯨꯞ ꯁꯅꯥ ꯀꯣꯅꯨꯡꯅ ꯁꯤꯟꯗꯨꯅ ꯏꯕꯣꯌꯥꯏꯃ ꯁꯨꯃꯥꯡ ꯂꯤꯂꯥ ꯁꯪꯂꯦꯟꯗ ꯃꯄꯨꯡ ꯑꯣꯏꯕ ꯊꯧꯔꯝ ꯄꯥꯡꯊꯣꯛꯈꯤ꯫ ꯊꯧꯔꯝ ꯑꯁꯤꯗ ꯅꯤꯡꯊꯧ ꯂꯩꯁꯦꯝꯕ ꯁꯅꯥꯖꯥꯎꯕ, ꯁꯅꯥ ꯀꯣꯅꯨꯡꯒꯤ ꯑꯉꯝ ꯑꯊꯧ, ꯁꯤꯚꯤꯜ ꯁꯣꯁꯥꯏꯇꯤ ꯑꯣꯔꯒꯅꯥꯏꯖꯦꯁꯟ ꯑꯃꯗꯤ ꯇꯣꯉꯥꯟ ꯇꯣꯉꯥꯟꯕ ꯂꯝꯗꯝꯁꯤꯗ ꯈꯨꯟꯗꯥꯔꯤꯕ ꯐꯨꯔꯨꯞꯁꯤꯡꯒꯤ ꯂꯨꯆꯤꯡꯕ ꯀꯌꯥꯁꯨ ꯁꯔꯨꯛ ꯌꯥꯈꯤ꯫ ꯊꯧꯁꯤꯜ ꯂꯨꯞꯀꯤ ꯀꯟꯚꯦꯅꯔ M ꯆꯨꯔꯥꯃꯅꯤꯅ ꯂꯝꯗꯝ ꯑꯁꯤꯗ ꯂꯩꯔꯤꯕ ꯐꯨꯔꯨꯞ ꯈꯨꯗꯤꯡꯃꯛ ꯑꯃꯠꯇꯅꯤ, ꯃꯍꯧꯁꯥꯗꯒꯤ ꯊꯥꯗꯣꯛꯅꯕ ꯌꯥꯗꯦ ꯍꯥꯏꯕꯁꯤ ꯃꯦꯔꯥ ꯍꯧꯆꯣꯡꯕ ꯊꯧꯔꯝ ꯑꯁꯤꯅ ꯇꯥꯛꯂꯤ꯫ ꯆꯤꯡ ꯇꯝꯒꯤ ꯑꯄꯨꯟꯕ ꯊꯧꯔꯝ ꯑꯁꯤꯒꯤꯗꯃꯛ ꯉꯁꯤ ꯑꯌꯨꯛ ꯀꯪꯂꯥ ꯆꯪꯅꯅꯕ ꯍꯣꯠꯅꯕꯗ ꯁꯔꯀꯥꯔꯒꯤ ꯃꯥꯏꯀꯩꯗꯒꯤ ꯈꯨꯗꯣꯡꯆꯥꯗꯕ ꯊꯣꯛꯍꯟꯈꯤꯕꯁꯤ ꯌꯥꯅꯤꯡꯗꯦ꯫ ꯅꯤꯡꯊꯧ ꯂꯩꯁꯦꯝꯕ ꯁꯅꯥꯖꯥꯎꯕꯅ ꯐꯤꯖꯦꯠ ꯂꯥꯏꯅꯤꯡ ꯑꯃꯗꯤ ꯐꯨꯔꯨꯞꯀꯤ ꯈꯦꯠꯅꯕ ꯂꯩꯇꯕ ꯊꯧꯔꯝ ꯑꯃ ꯍꯥꯏꯔꯒꯗꯤ ꯃꯦꯔꯥ ꯍꯧꯆꯣꯡꯕꯅ ꯑꯣꯏꯒꯅꯤ꯫ ꯍꯟꯗꯛ ꯃꯔꯛ ꯁꯔꯀꯥꯔꯅ ꯁꯅꯥ ꯀꯣꯅꯨꯡꯗ ꯊꯝꯂꯛꯂꯤꯕ ꯋꯥꯐꯝꯁꯤꯡ ꯊꯋꯥꯏ ꯅꯨꯡꯉꯥꯏꯇꯕ ꯄꯣꯛꯏ꯫ ꯃꯁꯤꯅ ꯊꯣꯡꯒꯥꯜ ꯐꯥꯎꯕ ꯊꯣꯛꯅꯤꯡꯗꯕ ꯐꯥꯎꯍꯜꯂꯦ ꯍꯥꯏꯈꯤ꯫ ꯁꯅꯥ ꯀꯣꯅꯨꯡꯕꯨ ꯃꯤꯌꯥꯝꯅ ꯑꯃꯗꯤ ꯁꯔꯀꯥꯔꯅ ꯃꯇꯦꯡ ꯄꯥꯡꯕꯤꯌꯨ꯫ ꯂꯝꯗꯝ ꯑꯁꯤꯒꯤ ꯀꯔꯤꯒꯨꯝꯕ ꯊꯕꯛ ꯈꯔꯗꯤ ꯇꯧꯖꯒꯦ꯫ ꯅꯤꯡꯊꯧꯅ ꯃꯇꯨꯡꯗ ꯀꯣꯛ ꯌꯥꯝꯅ ꯁꯥꯒꯗꯕ ꯑꯃꯠꯇ ꯁꯅꯥ ꯀꯣꯅꯨꯡꯗ ꯇꯧꯕꯤꯒꯅꯨ ꯍꯥꯏꯈꯤ꯫ ꯊꯃꯣꯏ ꯁꯦꯡꯅ ꯑꯩꯈꯣꯏ ꯇꯧꯅꯤꯡꯉꯤ꯫ ꯂꯩꯕꯥꯛꯁꯤꯗ ꯑꯩꯈꯣꯏ ꯃꯤꯔꯝꯗꯒ ꯑꯩꯈꯣꯏ ꯂꯩꯕꯥꯛꯀꯤꯗꯃꯛꯇ ꯊꯕꯛ ꯇꯧꯅꯤꯡꯗꯦ꯫ ꯑꯗꯣ ꯁꯨꯛ ꯌꯥꯝ ꯋꯥꯅ ꯑꯩꯈꯣꯏꯅ ꯂꯩꯕꯥꯛꯀꯤꯗꯃꯛꯇ, ꯑꯩꯈꯣꯏꯒꯤ ꯁꯛꯇꯝꯒꯤꯗꯃꯛꯇ ꯊꯕꯛ ꯇꯧꯖꯕꯁꯦ ꯀꯔꯤꯒꯨꯝꯕ ꯃꯇꯝꯗ ꯑꯩꯈꯣꯏꯒꯤ ꯀꯣꯛꯇ ꯌꯥꯝꯅ ꯁꯥꯍꯟꯕ, ꯀꯣꯛꯁꯤ ꯌꯥꯝꯅ ꯅꯨꯡꯉꯥꯏꯍꯟꯗꯕ ꯍꯦꯛ ꯍꯦꯛ ꯊꯣꯛꯄꯁꯦ ꯃꯁꯤ ꯇꯧꯕꯤꯒꯅꯨ꯫ ꯃꯇꯦꯡꯁꯨ ꯄꯥꯡꯕꯤꯅꯕ, ꯑꯗꯨꯒ ꯑꯃꯨꯛꯁꯨ ꯀꯣꯛ ꯁꯥꯍꯟꯕꯤꯕꯁꯦ ꯃꯁꯤ ꯇꯧꯕꯤꯒꯅꯨ꯫ ꯁꯅꯥ ꯀꯣꯅꯨꯡꯁꯤꯅ ꯍꯧꯖꯤꯛ ꯀꯔꯤꯒꯨꯝꯕꯗ ꯃꯃꯥꯡꯗ ꯃꯅꯤꯄꯨꯔ ꯁꯔꯀꯥꯔꯅ ꯁꯅꯥ ꯀꯣꯅꯨꯡꯗ ꯊꯝꯃꯛꯏꯕꯁꯤ, ꯁꯅꯥ ꯀꯣꯅꯨꯡꯁꯤ ꯃꯅꯤꯄꯨꯔ ꯁꯔꯀꯥꯔꯒꯤ ꯃꯈꯨꯠꯇ ꯊꯝꯕ, ꯑꯩꯍꯥꯛ ꯍꯥꯏꯕ ꯇꯥꯔꯦ, ꯑꯩꯍꯥꯛꯄꯨ ꯃꯈꯣꯏꯅ ꯄꯤꯕ ꯑꯗꯨꯒꯨꯝꯕ ꯔꯦꯟ ꯍꯥꯎꯁ ꯑꯃꯗ ꯂꯤꯖꯇ ꯆꯍꯤ 20ꯗꯒꯤꯅ ꯆꯍꯤ 50 ꯐꯥꯎ ꯊꯝꯕ, ꯑꯗꯨꯒ ꯑꯗꯨꯒꯤ ꯂꯩꯔꯤꯉꯩ ꯃꯅꯨꯡꯁꯤꯗ ꯑꯩꯅ ꯃꯈꯣꯏꯗꯁꯨ ꯚꯔꯥ ꯄꯤꯕ ꯍꯥꯏꯕꯅꯤ꯫ ꯃꯁꯤꯗ ꯀꯔꯤꯒꯨꯝꯕ ꯍꯥꯏꯔꯤꯕ ꯋꯥꯐꯝꯗꯨꯗ ꯌꯥꯅꯗꯅ ꯅꯠꯇ꯭ꯔꯒ ꯃꯈꯣꯏꯅ ꯉꯝꯗꯅ ꯀꯔꯤꯒꯨꯝꯕ ꯁꯅꯥ ꯀꯣꯅꯨꯡꯁꯦ ꯑꯗꯨꯝ ꯐꯤꯕꯝ ꯑꯃꯗ ꯆꯠꯈꯤꯕ ꯇꯥꯔꯒꯗꯤ, ꯂꯩꯕꯥꯛ ꯃꯤꯌꯥꯝꯒꯤꯗꯃꯛꯇ, ꯑꯩꯈꯣꯏꯒꯤ ꯁꯛꯇꯝꯒꯤꯗꯃꯛꯇ ꯁꯅꯥ ꯀꯣꯅꯨꯡꯅ ꯆꯍꯤ ꯆꯨꯞꯄꯁꯤ ꯂꯦꯞꯇꯅ ꯄꯥꯡꯊꯣꯛꯏꯕ ꯊꯧꯔꯝ ꯃꯌꯥꯝꯁꯦ ꯀꯅꯥꯅ ꯄꯥꯡꯊꯣꯛꯀꯅꯤ, ꯀꯅꯥꯅ ꯇꯧꯕꯤꯒꯅꯤ ꯍꯥꯏꯕ ꯋꯥꯍꯪ ꯑꯃ ꯆꯥꯎꯅ ꯂꯥꯛꯀꯅꯤ꯫ ꯇꯨꯡꯗ ꯊꯧꯔꯝ ꯑꯁꯤꯒꯤ ꯁꯔꯨꯛ ꯑꯃ ꯑꯣꯏꯅ ꯇꯣꯉꯥꯟ ꯇꯣꯉꯥꯟꯕ ꯀꯥꯡꯂꯨꯞꯁꯤꯡꯒꯤ ꯃꯔꯛꯇ ꯄꯣꯠ ꯂꯥꯟꯅꯗꯨꯅ ꯑꯃꯠꯇ ꯑꯣꯏꯕꯒꯤ ꯃꯔꯤ ꯁꯥꯒꯠꯃꯤꯟꯅꯈꯤ꯫ ꯅꯤꯡꯊꯧꯅ ꯆꯤꯡ ꯇꯝ ꯄꯣꯠꯊꯣꯛꯁꯤꯡ ꯎꯠꯄ ꯍꯦꯟꯂꯨꯝꯒꯤ ꯃꯦꯂꯥ ꯑꯃꯁꯨ ꯍꯥꯡꯗꯣꯛꯈꯤ꯫ ꯅꯥꯠꯀꯤ ꯑꯣꯏꯕ ꯖꯒꯣꯏ ꯏꯁꯩ ꯀꯌꯥꯁꯨ ꯄꯥꯡꯊꯣꯛꯈꯤ꯫ ꯑꯃꯔꯣꯝꯗ ꯑꯀꯣꯝ ꯂꯨꯞ ꯀꯪꯂꯩꯄꯥꯛꯅꯁꯨ ꯁꯤꯟꯗꯨꯅ 13ꯁꯨꯕ ꯃꯦꯔꯥ ꯍꯧꯆꯣꯡꯕꯒꯤ ꯊꯧꯔꯝ ꯃꯩꯇꯩ ꯃꯥꯟꯗꯣꯞ ꯂꯥꯡꯒꯣꯜ ꯍꯥꯎꯁꯤꯡ ꯀꯝꯄ꯭ꯂꯦꯛꯁꯇ ꯄꯥꯡꯊꯣꯛꯈꯤ꯫ ꯃꯥꯟꯅꯕ ꯈꯨꯟꯅꯥꯏꯗ ꯄꯨꯟꯅ ꯍꯤꯡꯃꯤꯟꯅꯕ ꯍꯥꯏꯕ ꯋꯥꯈꯜꯂꯣꯟꯗ ꯄꯥꯡꯊꯣꯛꯈꯤꯕ ꯍꯧꯆꯣꯡꯕꯒꯤ ꯊꯧꯔꯝ ꯑꯗꯨꯗ ꯃꯅꯤꯄꯨꯔ ꯁ꯭ꯇꯦꯠ ꯑꯥꯔꯀꯥꯏꯚꯁꯀꯤ ꯗꯤꯄ꯭ꯌꯨꯇꯤ ꯗꯤꯔꯦꯛꯇꯔ ꯗꯣꯛꯇꯔ ꯀꯦ ꯁꯨꯁꯤꯂꯥ, ꯑꯀꯣꯝ ꯂꯨꯞꯀꯤ ꯄ꯭ꯔꯦꯁꯤꯗꯦꯟꯠ ꯀꯦ.ꯑꯩꯆ.ꯑꯦꯁ. ꯁꯣꯃꯦꯟꯗ꯭ꯔꯣ, ꯏꯃꯣꯝꯒꯤ ꯄ꯭ꯔꯦꯁꯤꯗꯦꯟꯠ ꯂꯩꯕꯣꯜ ꯀꯨꯞꯂꯔꯀꯣꯝ, ꯀꯦ.ꯕꯤ.ꯁꯤꯒꯤ ꯄ꯭ꯔꯦꯁꯤꯗꯦꯟꯠ ꯗꯕ꯭ꯂꯤꯎ. ꯍꯣꯃꯦꯟꯗ꯭ꯔꯣ, ꯑꯖꯥꯀꯣꯒꯤ ꯖꯦꯅꯔꯦꯜ ꯁꯦꯀ꯭ꯔꯦꯇꯔꯤ ꯖꯦ. ꯏꯔꯥꯕꯣꯠ ꯀꯕꯨꯏ ꯑꯃꯗꯤ ꯑꯇꯩ ꯂꯨꯆꯤꯡꯕ ꯀꯌꯥꯅ ꯊꯧꯔꯝ ꯃꯄꯨꯁꯤꯡ ꯑꯣꯏꯅ ꯁꯔꯨꯛ ꯌꯥꯈꯤ꯫ ꯑꯀꯣꯝ ꯂꯨꯞ ꯀꯪꯂꯩꯄꯥꯛꯀꯤ ꯁꯦꯀ꯭ꯔꯦꯇꯔꯤ ꯖꯦꯅꯔꯦꯜ ꯁꯟꯖꯤꯠꯅ ꯍꯥꯏꯈꯤꯕꯗ, ꯆꯤꯡꯃꯤ ꯇꯝꯃꯤ ꯃꯆꯤꯟ ꯃꯅꯥꯎꯅꯤ, ꯃꯆꯤꯟ ꯃꯅꯥꯎ ꯑꯣꯏꯕꯒꯤ ꯑꯆꯦꯠꯄ ꯃꯔꯤ ꯑꯁꯤꯕꯨ ꯈꯪꯃꯤꯟꯅꯗꯨꯅ ꯑꯩꯈꯣꯏ ꯄꯨꯟꯅ ꯁꯥꯟꯇꯤ ꯑꯣꯏꯅ ꯍꯤꯡꯃꯤꯟꯅꯕ ꯍꯥꯏꯕꯁꯤꯅ ꯃꯦꯔꯥ ꯍꯧꯆꯣꯡꯕꯒꯤ ꯅꯨꯡꯒꯤ ꯑꯣꯏꯕ ꯋꯥꯈꯜꯂꯣꯟꯅꯤ ꯐꯣꯡꯗꯣꯛꯈꯤ꯫ ꯑꯩꯈꯣꯏ ꯃꯁꯦꯜ ꯑꯃꯠꯇ ꯑꯣꯏꯕꯒꯤ ꯏꯆꯤꯟ ꯏꯅꯥꯎ ꯑꯗꯨꯒꯤ ꯇꯁꯦꯡꯕ ꯂꯤꯄꯨꯟ ꯑꯗꯣ ꯉꯁꯤꯒꯤ ꯊꯧꯔꯝ, ꯃꯦꯔꯥ ꯍꯧꯆꯣꯡꯕꯒꯤ ꯊꯧꯔꯝ ꯑꯁꯤꯅ ꯉꯁꯤꯒꯤ ꯃꯤꯌꯥꯝ ꯑꯁꯤꯗ, ꯉꯁꯤꯒꯤ ꯈꯨꯟꯅꯥꯏ ꯑꯁꯤꯗ, ꯉꯁꯤꯒꯤ ꯇꯣꯉꯥꯟ ꯇꯣꯉꯥꯟꯕ ꯐꯨꯔꯨꯞ ꯖꯥꯇꯤ ꯃꯌꯥꯝ ꯑꯁꯤꯗ ꯉꯁꯤꯒꯤ ꯊꯧꯔꯝ ꯑꯁꯤꯅ ꯌꯥꯏꯐ ꯄꯥꯎꯖꯦꯜ ꯄꯤꯖꯕꯒ ꯂꯣꯏꯅꯅ ꯊꯧꯔꯝ ꯑꯁꯤꯅ ꯄꯥꯡꯊꯣꯛꯄ ꯑꯁꯤꯅ ꯂꯝꯗꯝ ꯑꯁꯤꯒꯤ ꯆꯤꯡ ꯂꯦꯝꯕ, ꯏꯪ ꯇꯞꯄ, ꯑꯐꯕ ꯈꯨꯟꯅꯥꯏ ꯑꯃ, ꯑꯐꯕ ꯆꯥꯎꯈꯠꯄ ꯈꯨꯟꯅꯥꯏ ꯑꯃ ꯑꯣꯏꯍꯟꯕꯤꯔꯁꯅꯨ ꯍꯥꯏꯕ ꯋꯥꯈꯜꯂꯣꯟ ꯑꯁꯤ ꯊꯝꯖꯔꯤ꯫ ꯁꯦꯔꯤꯀꯜꯆꯔꯕꯨ ꯊꯤꯀꯥ ꯇꯧꯐꯝ ꯑꯣꯏꯅ ꯎꯍꯟꯗꯅꯕ ꯃꯔꯤ ꯂꯩꯅꯕꯁꯤꯡꯅ ꯊꯃꯣꯏ ꯁꯦꯡꯅ ꯊꯕꯛ ꯇꯧꯕꯤꯌꯨ ꯍꯥꯏꯅ ꯁꯦꯔꯤꯀꯜꯆꯔ ꯃꯤꯅꯤꯁꯇꯔ ꯒꯣꯕꯤꯟꯗꯥꯁ ꯀꯣꯟꯊꯧꯖꯝꯅ ꯉꯁꯤ ꯁꯉꯥꯏꯄꯥꯠꯇ ꯂꯩꯕ ꯁꯦꯔꯤꯀꯜꯆꯔꯒꯤ ꯑꯣꯐꯤꯁꯇ ꯄꯥꯡꯊꯣꯛꯄ ꯋꯥꯔꯛꯁꯣꯞ ꯍꯧꯗꯣꯛꯄꯒꯤ ꯊꯧꯔꯝꯗ ꯐꯣꯡꯗꯣꯛꯈ꯭ꯔꯦ꯫ ꯊꯧꯔꯝ ꯑꯗꯨꯗ ꯁꯦꯔꯤꯀꯜꯆꯔꯒꯤ ꯗꯤꯔꯦꯛꯇꯔ ꯒꯤꯟꯖꯥꯃꯟ ꯁꯤꯝꯇꯦ, ꯔꯤꯖꯅꯦꯜ ꯇꯁꯔ ꯔꯤꯁꯔꯆ ꯁ꯭ꯇꯦꯁꯟꯒꯤ ꯁꯥꯏꯟꯇꯤꯁ ꯗꯣꯛꯇꯔ ꯀꯦ ꯆꯥꯎꯕꯅ ꯊꯧꯔꯝꯒꯤ ꯃꯔꯨ ꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ RKVY ꯄ꯭ꯔꯣꯖꯦꯛꯀꯤ ꯃꯈꯥꯗ ꯇꯣꯉꯥꯟ ꯇꯣꯉꯥꯟꯕ ꯄꯣꯠꯂꯝ ꯀꯌꯥ ꯌꯦꯟꯊꯣꯛꯈꯤ꯫ ꯃꯤꯅꯤꯁꯇꯔ ꯒꯣꯕꯤꯟꯗꯥꯁꯅ ꯁꯦꯔꯤꯀꯜꯆꯔ ꯗꯤꯄꯥꯔꯠꯃꯦꯟꯠꯅ ꯇꯧꯔꯤꯕ ꯊꯕꯛꯁꯤꯡ ꯑꯁꯤ ꯃꯥꯏ ꯄꯥꯛꯅ ꯚꯥꯔꯠ ꯁꯔꯀꯥꯔꯕꯨ ꯊꯥꯖꯍꯟꯅꯕ ꯊꯕꯛ ꯐꯖꯅ ꯇꯧꯔꯕꯗꯤ ꯖꯄꯥꯟꯒꯤ ꯋꯥꯐꯝ ꯅꯠꯇꯅ ꯁꯣꯏꯗꯅ ꯃꯥꯏ ꯄꯥꯛꯀꯅꯤ꯫ ꯚꯥꯔꯠ ꯁꯔꯀꯥꯔꯗ ꯑꯃꯨꯛꯇꯪꯗꯤ ꯊꯥꯖꯍꯟꯗꯨꯅ ꯐꯟꯗꯁꯤꯡ ꯃꯄꯨꯡ ꯐꯥꯅ ꯁꯤꯖꯤꯟꯅꯗꯨꯅ ꯌꯥꯝꯗ꯭ꯔꯕꯗ ꯆꯥꯗ 75 ꯌꯧꯅ ꯊꯕꯛ ꯇꯧꯕ ꯄꯥꯝꯃꯤ꯫ ꯄꯣꯠꯊꯣꯛ ꯃꯔꯥꯡ ꯀꯥꯏꯅ ꯐꯪꯂꯤꯕ ꯃꯅꯤꯄꯨꯔꯅ ꯊꯃꯣꯏ ꯁꯦꯡꯅ ꯊꯕꯛ ꯇꯧꯔꯕꯗꯤ ꯁꯦꯔꯤꯀꯜꯆꯔꯒꯤ ꯂꯝꯗ ꯁꯣꯏꯗꯅ ꯃꯥꯏ ꯄꯥꯛꯄ ꯉꯝꯒꯅꯤ ꯐꯣꯡꯗꯣꯛꯈꯤ꯫ ꯑꯩꯈꯣꯏ ꯊꯥꯖꯍꯟꯕ ꯑꯃ ꯗꯔꯀꯥꯔ ꯇꯥꯏꯌꯦꯕ꯫ ꯀꯅꯥꯗ ꯊꯥꯖꯍꯟꯒꯗꯧꯔꯤꯅꯣ? ꯖꯄꯥꯟꯒꯤ ꯑꯃ ꯍꯧꯈ꯭ꯔꯦ, ꯇꯣꯛꯑꯁꯤ ꯑꯩꯈꯣꯏ꯫ ꯕꯠ ꯁ꯭ꯇꯤꯜ ꯑꯩꯈꯣꯏꯅ ꯑꯐꯕ ꯊꯕꯛ ꯇꯧꯔꯒꯗꯤ ꯃꯈꯣꯏ ꯃꯇꯦꯡ ꯄꯥꯡꯒꯅꯤ ꯑꯩꯈꯣꯏꯗ꯫ ꯑꯗꯨ ꯅꯠꯇꯕꯗ, in the eyes of the Government of India, Government of Indiaꯒꯤ ꯃꯤꯠꯇꯁꯨ ꯑꯩꯈꯣꯏ ꯊꯥꯖꯍꯟꯕ ꯑꯃ ꯗꯔꯀꯥꯔ ꯇꯥꯏꯌꯦꯕ꯫ Why I categorically telling this point? Because in the meeting, the Honorable Minister Textile, Government of India, asked me a very straight question. He asked me, "Mr. Govindas ji, are you really going to use the fund for the specific purpose?" ꯍꯥꯏ꯫ ꯁꯦꯜꯅ ꯑꯩꯈꯣꯏꯒꯤ ꯚꯣꯇꯤꯡ ꯔꯥꯏꯠ ꯂꯩꯕ ꯌꯥꯍꯜꯂꯤꯕ ꯃꯈꯩ ꯂꯝꯗꯝꯁꯤ ꯆꯥꯎꯈꯠ ꯂꯝꯖꯦꯜꯗ ꯈꯣꯡ ꯊꯥꯡꯖꯤꯟꯕ ꯉꯝꯂꯣꯏ ꯍꯥꯏꯅ ꯁꯦꯅꯤꯌꯔ ꯁꯤꯇꯤꯖꯦꯟ ꯐꯣꯔ ꯁꯣꯁꯥꯏꯇꯤꯒꯤ ꯁꯦꯀ꯭ꯔꯦꯇꯔꯤ ꯈꯥꯏꯗꯦꯝ ꯃꯅꯤꯅ ꯐꯣꯡꯗꯣꯛꯈ꯭ꯔꯦ꯫ People Campaign for Resurgent Manipur ꯑꯃꯗꯤ ꯁꯦꯅꯤꯌꯔ ꯁꯤꯇꯤꯖꯦꯟ ꯐꯣꯔ ꯁꯣꯁꯥꯏꯇꯤꯅ ꯄꯨꯟꯅ ꯁꯤꯟꯗꯨꯅ ꯅꯥꯒꯥꯃꯄꯥꯜꯗ ꯂꯩꯕ ꯁꯣꯁꯥꯏꯇꯤ ꯑꯁꯤꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯈꯤꯕꯅꯤ꯫ ꯀꯟꯚꯦꯅꯔ ꯕꯤ ꯗꯦꯕꯦꯟꯅ ꯔꯥꯖꯅꯤꯇꯤꯋꯥꯂꯥ ꯈꯔꯅ ꯑꯩꯈꯣꯏꯒꯤ ꯚꯣꯠ ꯊꯥꯗꯕꯒꯤ ꯍꯛꯄꯨ ꯂꯩꯕ ꯌꯣꯟꯕ ꯌꯥꯕ ꯃꯑꯣꯡꯗ ꯎꯔꯛꯄꯁꯤ ꯑꯐꯕ ꯈꯨꯗꯝ ꯅꯠꯇꯦ꯫ ꯃꯁꯤ ꯃꯇꯝ ꯆꯥꯅ ꯃꯤꯌꯥꯝꯅ ꯆꯨꯝꯊꯣꯛꯍꯧꯕꯒꯤ ꯇꯉꯥꯏꯐꯗꯕ ꯂꯩ ꯍꯥꯏꯈꯤ꯫ ꯀꯦ.ꯑꯦꯁ. ꯃꯅꯤꯅ ꯂꯝꯗꯝ ꯑꯁꯤꯗ ꯉꯁꯤ ꯇꯪꯗꯨ ꯂꯩꯇꯥꯗꯕ ꯐꯤꯕꯝ ꯑꯃꯗ ꯂꯩꯔꯤꯕ ꯑꯁꯤ ꯑꯩꯈꯣꯏꯒꯤ ꯚꯣꯇꯤꯡ ꯔꯥꯏꯠ ꯃꯟꯇꯤꯛꯅꯗꯨꯅ ꯌꯣꯜꯂꯨꯕꯒꯤ ꯃꯍꯩꯅꯤ꯫ ꯑꯩꯈꯣꯏꯒꯤ ꯚꯣꯇꯤꯡ ꯔꯥꯏꯠꯄꯨ ꯁꯦꯟꯖꯥꯎ ꯊꯥꯗꯕ ꯉꯝꯕ ꯔꯥꯖꯅꯤꯇꯤꯋꯥꯂꯥꯁꯤꯡꯗ ꯌꯣꯟꯕꯒꯤ ꯍꯩꯅꯕꯤ ꯊꯥꯗꯣꯛꯇ꯭ꯔꯤꯕ ꯐꯥꯎꯕ ꯂꯝꯗꯝ ꯑꯁꯤ ꯆꯥꯎꯈꯠ ꯂꯝꯖꯦꯜꯗ ꯈꯣꯡ ꯊꯥꯡꯖꯤꯟꯕ ꯉꯝꯂꯣꯏ ꯐꯣꯡꯗꯣꯛꯈꯤ꯫ ꯃꯅꯤꯄꯨꯔꯗ ꯇꯧꯔꯤꯕ ꯏꯂꯦꯛꯁꯟꯗ ꯄꯩꯁꯥꯅ ꯌꯦꯟꯕ, ꯄꯩꯁꯥꯅ ꯂꯧꯕ, ꯄꯩꯁꯥꯅ ꯚꯣꯠ ꯈꯣꯝꯕ, ꯄꯩꯁꯥꯅ ꯚꯣꯠ ꯊꯥꯗꯔꯤꯕꯁꯤꯡꯁꯦ, ꯃꯁꯤꯗꯒꯤ ꯀꯟꯅꯅꯕꯒꯤꯗꯃꯛꯇ ꯑꯩꯈꯣꯏꯒꯤ People's Monitoring Group on Free and Fair Election ꯍꯥꯏꯕꯒꯨꯝꯕ ꯑꯣꯔꯒꯅꯥꯏꯖꯦꯁꯟ, ꯃꯣꯅꯤꯇꯔꯤꯡ ꯒ꯭ꯔꯨꯞ ꯑꯃ, ꯑꯣꯜ ꯁꯤꯚꯤꯜ ꯁꯣꯁꯥꯏꯇꯤ ꯂꯩꯔꯤꯕ ꯑꯣꯔꯒꯅꯥꯏꯖꯦꯁꯟꯁꯤꯡ, ꯃꯩꯔꯥ ꯄꯥꯏꯕꯤꯁꯤꯡ, ꯁꯥꯇ꯭ꯔꯒꯤ ꯑꯣꯔꯒꯅꯥꯏꯖꯦꯁꯟꯁꯤꯡ, ꯁꯦꯅꯤꯌꯔ ꯁꯤꯇꯤꯖꯦꯟꯁꯤꯡ, ꯑꯗꯨꯒ ꯕꯥꯔ ꯑꯦꯁꯣꯁꯤꯌꯦꯁꯟ ꯑꯁꯤꯅꯆꯤꯡꯕ ꯃꯌꯥꯝ ꯑꯃ ꯌꯥꯎꯔꯦꯔꯒ ꯃꯗꯨ ꯁꯦꯝꯃꯒ ꯃꯅꯤꯄꯨꯔꯗ ꯆꯠꯊꯔꯤꯕ ꯏꯂꯦꯛꯁꯟ ꯈꯨꯗꯤꯡꯃꯛ ꯑꯁꯦ ꯄꯩꯁꯥ ꯌꯦꯟꯕ ꯌꯥꯍꯟꯗꯅꯕ, ꯄꯩꯁꯥ ꯂꯧꯕ ꯌꯥꯍꯟꯗꯅꯅꯕ, ꯑꯗꯨꯒꯨꯝꯕ ꯃꯣꯅꯤꯇꯔ ꯇꯧꯅꯅꯕ, ꯑꯗꯨꯒꯨꯝꯕ ꯌꯥꯝꯅ ꯐꯣꯔꯁꯐꯨꯜ ꯑꯣꯏꯕ, ꯑꯗꯨꯒ ꯌꯥꯝꯅ ꯗꯦꯃꯣꯀ꯭ꯔꯦꯇꯤꯛ ꯑꯣꯏꯕ ꯑꯣꯔꯒꯅꯥꯏꯖꯦꯁꯟ ꯑꯃ ꯑꯩꯈꯣꯏ ꯃꯣꯅꯤꯇꯔ ꯇꯧꯗꯨꯅ ꯆꯪꯁꯤꯟꯕꯁꯤ ꯆꯨꯝꯃꯤ ꯍꯥꯏꯅ ꯑꯩ ꯊꯝꯅꯤꯡꯉꯤ꯫ ꯏꯂꯦꯛꯇ꯭ꯔꯤꯁꯤꯇꯤ ꯗꯤꯄꯥꯔꯠꯃꯦꯟꯠꯀꯤ ꯄ꯭ꯔꯤꯄꯦꯗ ꯔꯤꯆꯥꯔꯖ ꯇꯧꯅꯕ ꯍꯣꯠꯅꯕꯗ ꯃꯦꯁꯤꯟ ꯌꯥꯗꯕꯅ ꯄ꯭ꯔꯖꯥꯁꯤꯡ ꯆꯥꯎꯅ ꯑꯋꯥꯕ ꯃꯥꯌꯣꯛꯅꯔꯦ꯫ ꯉꯁꯤ ꯀꯟꯖꯨꯃꯔꯁꯤꯡꯅ ꯀꯩꯁꯥꯝꯄꯥꯠꯇ ꯂꯩꯕ ꯏꯂꯦꯛꯇ꯭ꯔꯤꯁꯤꯇꯤ ꯗꯤꯄꯥꯔꯠꯃꯦꯟꯠꯀꯤ ꯄ꯭ꯔꯤꯄꯦꯗ ꯀꯥꯎꯟꯇꯔꯗ ꯄꯩꯁꯥ ꯄꯤꯕ ꯂꯥꯛꯄꯗ ꯀꯝꯄ꯭ꯌꯨꯇꯔ ꯌꯥꯗꯦ ꯍꯥꯏꯗꯨꯅ ꯆꯔꯥꯡꯅꯕ ꯊꯣꯛꯈꯤ꯫ ꯆꯍꯤ ꯂꯤꯁꯥꯡ ꯁꯤꯠꯅ ꯃꯩꯒꯤ ꯑꯋꯥꯕ ꯅꯪꯗꯨꯅ ꯂꯥꯛꯂꯕ ꯄ꯭ꯔꯖꯥꯁꯤꯡꯒꯤꯗꯃꯛ ꯏꯂꯦꯛꯇ꯭ꯔꯤꯁꯤꯇꯤ ꯗꯤꯄꯥꯔꯠꯃꯦꯟꯠꯅ ꯄ꯭ꯔꯤꯄꯦꯗꯀꯤ ꯈꯨꯗꯣꯡꯆꯥꯕ ꯐꯪꯍꯟꯗꯨꯅ ꯃꯩꯒꯤ ꯑꯋꯥꯕ ꯈꯔ ꯀꯣꯛꯍꯜꯂꯕꯁꯨ, ꯄꯩꯁꯥ ꯍꯥꯞꯅꯕ ꯂꯥꯛꯄ ꯀꯟꯖꯨꯃꯔꯁꯤꯡ ꯃꯦꯁꯤꯟ ꯌꯥꯗꯕꯒꯤ ꯄꯦꯟꯗꯕ ꯀꯌꯥ ꯐꯥꯎꯅꯔꯤ꯫ ꯅꯨꯃꯤꯠ ꯈꯔꯅꯤꯒꯤ ꯃꯃꯥꯡꯗꯁꯨ ꯀꯝꯄ꯭ꯌꯨꯇꯔ ꯌꯥꯗꯗꯨꯅ ꯔꯤꯆꯥꯔꯖ ꯍꯥꯞꯄ ꯂꯥꯛꯄ ꯀꯟꯖꯨꯃꯔꯁꯤꯡ ꯆꯔꯥꯡꯅꯕ ꯊꯣꯛꯈ꯭ꯔꯕꯅꯤ꯫ ꯗꯤꯄꯥꯔꯠꯃꯦꯟꯠꯅ ꯕꯤꯜ ꯊꯤꯗꯣꯛꯅꯕ ꯄ꯭ꯔꯖꯥꯁꯤꯡꯗ ꯑꯄꯤꯜ ꯀꯌꯥ ꯇꯧꯔꯕꯁꯨ ꯃꯇꯝ ꯆꯥꯅ ꯁꯦꯜ ꯂꯧꯁꯤꯟꯕ ꯉꯝꯗꯕ ꯍꯥꯏꯕꯁꯤꯃꯛ ꯗꯤꯄꯥꯔꯠꯃꯦꯟꯠꯀꯤ ꯑꯁꯣꯟꯕꯅꯤ꯫ ꯑꯁꯤꯒꯨꯝꯕ ꯊꯧꯑꯣꯡ ꯑꯁꯤꯅ ꯀꯟꯖꯨꯃꯔꯁꯤꯡꯅ ꯗꯤꯄꯥꯔꯠꯃꯦꯟꯠꯄꯨ ꯄꯦꯟꯗꯕ ꯐꯥꯎꯅꯔꯤ꯫ ꯃꯦꯁꯤꯟ ꯑꯃ ꯊꯝꯕꯒꯤ ꯃꯍꯨꯠꯇ ꯑꯍꯨꯝ ꯃꯔꯤ ꯊꯝꯕ ꯌꯥꯏ꯫ ꯃꯦꯁꯤꯟ ꯌꯥꯗ꯭ꯔꯦ ꯍꯥꯏꯗꯨꯅ ꯈꯨꯠꯅ ꯏꯗꯨꯅ ꯆꯦꯗ ꯃꯦꯅꯨꯑꯦꯜ ꯆꯦꯅꯦꯜ ꯇꯧꯕ ꯑꯁꯤ ꯃꯇꯝ ꯀꯨꯏꯅ ꯆꯪꯍꯜꯂꯤ꯫ ꯑꯁꯣꯏꯕꯁꯤꯡ ꯑꯁꯤ ꯃꯔꯨ ꯑꯣꯏꯕ ꯑꯣꯊꯣꯔꯤꯇꯤꯅ ꯆꯨꯝꯊꯣꯛꯄꯤꯌꯨ ꯑꯃꯗꯤ ꯄ꯭ꯔꯖꯥꯁꯤꯡꯅ ꯃꯇꯝ ꯆꯥꯅ ꯁꯦꯜ ꯄꯤꯗꯨꯅ ꯔꯤꯆꯥꯔꯖ ꯍꯥꯞꯄꯗ ꯑꯄꯟꯕ ꯑꯌꯦꯠꯄ ꯂꯩꯍꯟꯕꯤꯒꯅꯨ ꯍꯥꯏꯅ ꯐꯣꯡꯗꯣꯛꯅꯔꯛꯂꯤ꯫ ꯃꯦꯆꯤꯟꯁꯤꯅ ꯃꯣꯏ ꯉꯔꯥꯡꯗꯩ ꯌꯥꯗꯕꯅꯦ ꯃꯦꯆꯤꯟꯁꯦ꯫ ꯑꯗꯨ ꯁꯦꯝꯕꯤꯗꯦ꯫ ꯑꯁꯨꯛ ꯆꯥꯎꯕ ꯏꯂꯦꯛꯇ꯭ꯔꯤꯁꯤꯇꯤ ꯗꯤꯄꯥꯔꯠꯃꯦꯟ ꯂꯩꯕꯨ ꯀꯩꯗꯧ ꯂꯩꯒꯦꯕ? ꯑꯅꯤ ꯑꯍꯨꯝꯗ ꯑꯦꯛꯁꯇ꯭ꯔꯥ ꯑꯍꯨꯝ ꯑꯅꯤ ꯊꯝ ꯌꯥꯏꯅ꯫ ꯌꯥꯝꯗ꯭ꯔꯕꯗ 10ꯃꯨꯛ ꯊꯝꯕ ꯌꯥꯏ꯫ ꯑꯗꯣ ꯃꯁꯤ ꯃꯣꯏꯒꯤ ꯇꯧꯔꯤꯁꯤꯡꯁꯤ ꯄꯩꯁꯥ ꯊꯤꯕꯤꯒꯦ, ꯑꯩꯈꯣꯏ ꯊꯤꯖꯒꯦ, ꯂꯧꯕ ꯂꯩꯇ꯭ꯔꯦ꯫ ꯊꯤꯗꯀꯥꯟꯗ ꯃꯣꯏ ꯊꯤ ꯊꯤꯌꯨ ꯍꯥꯏꯅꯤ꯫ ꯊꯤꯕ ꯃꯇꯝꯗ ꯃꯣꯏ ꯂꯧꯕ ꯌꯥꯗꯦ꯫ ꯁꯤ ꯀꯔꯤ ꯊꯕꯛ ꯇꯧꯕꯅꯣ, ꯀꯔꯤ ꯇꯧꯗꯣꯏꯅꯣ? ꯒꯣꯔꯃꯦꯟꯒꯤ ꯑꯁꯣꯏꯕꯅꯦ ꯃꯁꯤꯗꯤ ꯌꯥꯝꯅ꯫ ꯃꯁꯤ ꯑꯩꯈꯣꯏꯅ ꯍꯥꯏꯖꯅꯤꯡꯕ ꯃꯁꯤ ꯌꯥꯔꯒꯗꯤ ꯃꯁꯤ ꯍꯥꯏꯅ ꯁꯤꯗ ꯇꯧꯕꯤꯌꯨ ꯁꯤꯅꯦꯕ ꯑꯩꯈꯣꯏꯅ ꯃꯌꯥꯝꯒꯤ ꯄꯕ꯭ꯂꯤꯛꯀꯤ ꯁꯣꯏꯗꯅꯕ꯫ ꯃꯁꯤ ꯑꯩꯅ ꯍꯥꯏꯖꯅꯤꯡꯉꯤꯁꯦ꯫ ꯑꯁꯤꯝꯅꯤꯀꯣꯟ 2013ꯒ ꯃꯔꯤ ꯂꯩꯅꯅ ꯕ꯭ꯔꯦꯁ ꯀꯦꯟꯁꯔ ꯑꯣꯄꯔꯦꯁꯟ ꯄꯥꯡꯊꯣꯛꯇꯨꯅ ꯔꯤꯝꯁꯀꯤ ꯃꯍꯩꯔꯣꯏꯁꯤꯡꯗ ꯑꯍꯦꯟꯕ ꯅꯣꯂꯦꯖ ꯄꯤꯈ꯭ꯔꯦ꯫ Association of Surgeon of India Manipur State Chapter Conference ꯑꯁꯤ ꯅꯨꯃꯤꯠ ꯅꯤꯅꯤ ꯆꯨꯞꯅ ꯂꯦꯛꯆꯔ ꯄ꯭ꯔꯣꯒ꯭ꯔꯥꯝ ꯄꯥꯡꯊꯣꯛꯀꯅꯤ꯫ ꯉꯁꯤ ꯄꯥꯡꯊꯣꯛꯈꯤꯕ ꯕ꯭ꯔꯦꯁ ꯀꯦꯟꯁꯔ ꯑꯣꯄꯔꯦꯁꯟ ꯑꯁꯤ ꯃꯨꯝꯕꯥꯏ ꯑꯃꯗꯤ ꯑꯍꯃꯗꯥꯕꯥꯗ ꯀꯦꯟꯁꯔ ꯍꯣꯁꯄꯤꯇꯥꯜꯗꯒꯤ ꯃꯃꯤꯡ ꯂꯩꯔꯕ ꯁ꯭ꯄꯦꯁꯤꯌꯦꯂꯤꯁ ꯗꯣꯛꯇꯔ K.C. ꯀꯣꯊꯥꯔꯤ ꯑꯃꯗꯤ ꯗꯣꯛꯇꯔ ꯃꯟꯗꯔꯅꯥꯊ ꯀꯥꯔꯤꯅ ꯂꯨꯆꯤꯡꯗꯨꯅ ꯄꯥꯡꯊꯣꯛꯈꯤꯕꯅꯤ꯫ ꯀꯟꯐꯔꯦꯟꯁ ꯑꯁꯤꯒꯤ ꯑꯣꯔꯒꯅꯥꯏꯖꯤꯡ ꯀꯃꯤꯇꯤꯒꯤ ꯃꯦꯝꯕꯔ ꯗꯣꯛꯇꯔ T. ꯌꯨꯝꯖꯥꯎ ꯕꯥꯕꯨꯅ ꯕ꯭ꯔꯦꯁ ꯀꯦꯟꯁꯔ ꯑꯁꯤ ꯄꯥꯡꯊꯣꯛꯄꯗ ꯌꯥꯝꯅ ꯑꯍꯦꯟꯕ ꯈꯨꯠꯁꯨ ꯈꯨꯠꯂꯥꯏ ꯀꯔꯤꯁꯨ ꯃꯊꯧ ꯇꯥꯗꯦ꯫ ꯔꯤꯝꯁꯇ ꯍꯥꯏꯔꯤꯕ ꯀꯦꯁ ꯑꯁꯤ ꯃꯃꯥꯡꯗꯒꯤ ꯑꯗꯨꯃꯛ ꯃꯥꯏ ꯄꯥꯛꯅ ꯆꯠꯊꯗꯨꯅ ꯂꯥꯛꯂꯤ꯫ ꯃꯃꯤꯡ ꯂꯩꯔꯕ ꯗꯣꯛꯇꯔ ꯑꯅꯤ ꯑꯁꯤꯅ ꯀꯟꯐꯔꯦꯟꯁ ꯑꯁꯤꯒꯤ ꯁꯔꯨꯛ ꯑꯃ ꯑꯣꯏꯅ ꯄꯥꯡꯊꯣꯛꯂꯤꯕ ꯋꯥꯔꯛꯁꯣꯞ ꯑꯁꯤꯗ ꯔꯤꯝꯁꯀꯤ PG ꯃꯍꯩꯔꯣꯏꯁꯤꯡꯗ ꯑꯍꯦꯟꯕ ꯒ꯭ꯌꯥꯟ ꯄꯤꯅꯕ ꯑꯣꯄꯔꯦꯁꯟ ꯑꯁꯤ ꯆꯠꯊꯕꯅꯤ ꯍꯥꯏꯈꯤ꯫ ꯀꯦꯟꯁꯔ ꯁꯔꯖꯔꯤꯗ ꯇ꯭ꯔꯦꯟ ꯇꯧꯔꯕ ꯐꯦꯀꯜꯇꯤ ꯑꯩꯈꯣꯏꯅ ꯐꯖꯅ ꯑꯅꯤ ꯁꯨꯔꯦ꯫ ꯑꯗꯨꯅ ꯃꯈꯣꯏ ꯂꯩꯔꯕꯅꯤꯅ ꯀꯦꯟꯁꯔ ꯕ꯭ꯔꯦꯁꯁꯦ ꯍꯧꯖꯤꯛ ꯃꯄꯥꯟꯗ ꯑꯃꯠꯇ ꯊꯥꯗ꯭ꯔꯦ꯫ ꯑꯌꯥꯝꯕ ꯃꯁꯤꯗ ꯂꯣꯏꯅ ꯃꯅꯤꯄꯨꯔꯗ ꯂꯣꯏꯅ ꯄꯥꯡꯊꯣꯛꯏ꯫ ꯍꯧꯖꯤꯛ ꯑꯍꯃꯦꯗꯕꯥꯗꯇ ꯇ꯭ꯔꯦꯟ ꯇꯧꯔꯨꯕ ꯁꯔꯖꯟꯁꯨ ꯂꯩꯔꯦ꯫ ꯍꯧꯖꯤꯛꯀꯤ ꯗꯥꯛꯇꯔ ꯀꯣꯊꯥꯔꯤ ꯃꯁꯥꯃꯛꯅ ꯇ꯭ꯔꯦꯟ ꯇꯧꯔꯛꯄ ꯁꯔꯖꯟ ꯃꯩꯇꯩ ꯃꯆꯥ ꯂꯩꯔꯦ꯫ ꯃꯈꯣꯏ ꯑꯁꯤꯅ ꯐꯖꯅ ꯗꯨꯄ꯭ꯂꯤꯀꯦꯠ ꯑꯃꯠꯇ ꯀꯥꯏꯗꯅ ꯇꯧꯕ ꯉꯝꯃꯤ꯫ ꯏꯟꯁꯇ꯭ꯔꯨꯃꯦꯟꯁꯤ ꯌꯥꯝꯅ ꯕ꯭ꯔꯦꯁꯀꯤꯗꯃꯛꯇꯗꯤ ꯌꯥꯝꯅ ꯆꯪꯕ ꯅꯠꯇꯦ꯫ ꯃꯁꯤ ꯔꯤꯝꯁꯇ ꯐꯖꯅ ꯃꯁꯤꯒꯤ ꯏꯟꯐ꯭ꯔꯥꯁ꯭ꯇ꯭ꯔꯛꯆꯔ ꯑꯃꯁꯨꯡ ꯏꯟꯁꯇ꯭ꯔꯨꯃꯦꯟ ꯄꯨꯝꯅꯃꯛ ꯐꯪꯉꯤ꯫ Centre for Manipur Study, Manipur ꯌꯨꯅꯤꯚꯔꯁꯤꯇꯤꯅ ꯁꯤꯟꯗꯨꯅ ꯅꯨꯃꯤꯠ ꯅꯤꯅꯤ ꯆꯨꯞꯅ ꯆꯠꯊꯒꯗꯕ ꯅꯦꯁꯅꯦꯜ ꯁꯦꯃꯤꯅꯥꯔ ꯑꯃ ꯉꯁꯤꯗꯒꯤ ꯃꯅꯤꯄꯨꯔ ꯌꯨꯅꯤꯚꯔꯁꯤꯇꯤꯒꯤ ꯑꯣꯜ ꯁꯣꯁꯤꯌꯦꯜ ꯁꯥꯏꯟꯁ ꯕ꯭ꯂꯣꯛꯇ ꯍꯧꯈ꯭ꯔꯦ꯫ The Native Hills Communities in Manipur from Ethno Historical and Perspective ꯍꯥꯏꯕ ꯊꯤꯝꯗ ꯄꯥꯡꯊꯣꯛꯈꯤꯕ ꯁꯦꯃꯤꯅꯥꯔ ꯍꯧꯗꯣꯛꯄꯒꯤ ꯊꯧꯔꯝ ꯑꯗꯨꯗ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ H.N.K. Sharma, school of social ꯁꯥꯏꯟꯁꯀꯤ ꯗꯤꯟ E. Bijoy Kumar ꯌꯥꯎꯅ ꯃꯅꯤꯄꯨꯔ ꯌꯨꯅꯤꯚꯔꯁꯤꯇꯤꯒꯤ ꯑꯣꯖꯥ ꯑꯃꯗꯤ ꯃꯍꯩꯔꯣꯏ ꯀꯌꯥꯅ ꯁꯔꯨꯛ ꯌꯥꯈꯤ꯫ ꯚꯥꯏꯁ ꯆꯥꯟꯁꯦꯂꯔ H.N.K. ꯁꯔꯃꯅ ꯍꯧꯖꯤꯛꯀꯤ ꯃꯇꯝꯗ ꯑꯁꯤꯒꯨꯝꯕ ꯁꯦꯃꯤꯅꯥꯔ ꯑꯃ ꯄꯥꯡꯊꯣꯛꯄ ꯑꯁꯤꯅ ꯉꯁꯤꯒꯤ ꯃꯤꯔꯣꯜꯗ ꯑꯆꯧꯕ ꯀꯥꯟꯅꯕ ꯑꯃ ꯄꯤꯕ ꯉꯝꯂꯒꯅꯤ ꯐꯣꯡꯗꯣꯛꯈꯤ꯫ ꯑꯩꯈꯣꯏꯒꯤ ꯀꯝꯃꯨꯅꯤꯇꯤ ꯑꯃꯒ ꯀꯝꯃꯨꯅꯤꯇꯤꯒꯤ ꯃꯔꯛꯇ ꯀꯔꯝ ꯍꯥꯏꯅ, ꯃꯇꯧ ꯀꯔꯝꯅ ꯃꯣꯏ ꯀꯝꯃꯨꯅꯤꯀꯦꯁꯟ ꯇꯧꯏ, ꯃꯇꯧ ꯀꯔꯝꯅ ꯃꯣꯏ ꯑꯃꯠꯇ ꯑꯣꯏꯅ ꯂꯩꯔꯤ, ꯏꯟꯚꯥꯏꯔꯟꯃꯦꯟꯠꯀ ꯂꯩꯔꯤꯕ ꯃꯐꯝꯗꯨꯒꯤ ꯂꯩꯔꯤꯕ ꯏꯟꯚꯥꯏꯔꯟꯃꯦꯟꯠꯇꯨꯒ ꯀꯝꯃꯨꯅꯤꯇꯤꯁꯤꯒ ꯃꯔꯤ ꯀꯔꯝꯍꯥꯏꯅ ꯃꯃꯥꯡꯉꯩꯗꯒꯤ ꯐꯖꯅ ꯊꯝꯃꯛꯏ ꯅꯆꯤꯡꯕꯁꯤ ꯑꯩꯈꯣꯏꯒꯤ ꯔꯤꯁꯥꯔꯆ ꯄꯦꯄꯔꯁꯤ ꯄ꯭ꯔꯖꯦꯟ ꯇꯧꯗꯨꯅꯁꯨ ꯌꯥꯎꯔꯤ꯫ ꯅꯥꯒꯥꯂꯦꯟꯗ NPFꯀ BJPꯒ ꯄꯨꯟꯅ ꯆꯠꯃꯤꯟꯅꯔꯕꯁꯨ ꯃꯅꯤꯄꯨꯔꯒꯤꯗꯃꯛ ꯂꯦꯞꯀꯅꯤ, ꯃꯅꯤꯄꯨꯔꯒꯤ ꯉꯝꯈꯩ ꯉꯥꯛꯀꯅꯤ ꯍꯥꯏꯅ BJPꯒꯤ ꯁꯦꯅꯤꯌꯔ ꯂꯤꯗꯔ PB ꯑꯆꯥꯔꯌꯥꯅ ꯍꯥꯏꯈ꯭ꯔꯦ꯫ BJP Manipur ꯄ꯭ꯔꯗꯦꯁꯅ ꯁꯤꯟꯗꯨꯅ ꯅꯨꯃꯤꯠ 3ꯅꯤ ꯆꯠꯊꯒꯗꯕ ꯄꯣꯂꯤꯇꯤꯀꯦꯜ ꯇ꯭ꯔꯦꯅꯤꯡ ꯀꯦꯝꯞꯀꯤ ꯉꯁꯤ ꯅꯤꯅꯤ ꯆꯟꯕ ꯅꯨꯃꯤꯠꯇ ꯔꯤꯁꯣꯔꯁ ꯄꯔꯁꯟ ꯑꯣꯏꯈꯤꯕ ꯑꯆꯥꯔꯌꯥꯅ ꯋꯥꯐꯝ ꯑꯁꯤ ꯐꯣꯡꯗꯣꯛꯈꯤꯕꯅꯤ꯫ ꯉꯁꯤ ꯇꯣꯉꯥꯟ ꯇꯣꯉꯥꯟꯕ ꯇꯣꯄꯤꯛꯁꯤꯡꯗ ꯄꯥꯔꯇꯤꯒꯤ ꯂꯨꯆꯤꯡꯕꯁꯤꯡ M Bhorot, doctor S ꯕꯣꯔꯕꯥꯕꯨ, ꯁꯥꯟꯇꯤꯀꯨꯃꯥꯔ ꯁꯔꯃ, ꯂꯥꯏꯁ꯭ꯔꯝ ꯖꯇ꯭ꯔꯥꯅꯆꯤꯡꯕꯅ ꯋꯥ ꯉꯥꯡꯈꯤ꯫ ꯏꯝꯐꯥꯜ ꯆꯨꯔꯥꯆꯥꯟꯄꯨꯔ ꯂꯝꯕꯤꯒꯤ ꯘꯔꯤꯗ ꯕꯁ ꯑꯅꯤ ꯊꯦꯡꯒꯥꯏꯅꯕꯗ ꯃꯤꯑꯣꯏ 11 ꯁꯣꯛꯇꯨꯅ ꯔꯤꯝꯁ ꯍꯣꯁꯄꯤꯇꯥꯜꯗ ꯄꯨꯈꯠꯇꯨꯅ ꯂꯥꯏꯀꯠꯅꯈ꯭ꯔꯦ꯫ ꯊꯧꯗꯣꯛ ꯑꯁꯤ ꯉꯁꯤ ꯅꯨꯡꯊꯤꯜ ꯄꯨꯡ 2ꯔꯣꯝ ꯇꯥꯕ ꯃꯇꯝꯗ ꯊꯣꯛꯈꯤꯕꯅꯤ꯫ ꯈꯨꯗꯣꯡꯊꯤꯕ ꯅꯪꯂꯕ ꯕꯁ ꯑꯅꯤ ꯑꯗꯨꯗꯤ ꯊꯥꯡꯒ ꯇꯨ ꯏꯝꯐꯥꯜ ꯆꯦꯟꯕ ꯕꯁ ꯅꯝꯕꯔꯅ MN05C 014, ꯑꯗꯨꯒ ꯑꯇꯣꯞꯄ ꯕꯁ ꯑꯗꯨꯅ ꯏꯝꯐꯥꯜ ꯆꯨꯔꯥꯆꯥꯟꯄꯨꯔ ꯆꯦꯟꯕ ꯑꯪꯀꯜ ꯀꯤꯡ ꯀꯧꯕ ꯅꯝꯕꯔꯅ MN02 3872ꯅꯤ꯫ ꯉꯁꯤꯒꯤ ꯑꯦꯛꯁꯤꯗꯦꯟꯠꯀꯤ ꯊꯧꯗꯣꯛ ꯑꯁꯤꯗ ꯁꯣꯛꯂꯕ ꯃꯤꯑꯣꯏ ꯑꯃꯅ ꯀꯔꯝꯅ ꯊꯣꯛꯈꯤꯕꯅꯣ ꯍꯥꯏꯕꯒꯤ ꯃꯇꯥꯡꯗ ꯋꯥꯐꯝ ꯀꯌꯥ ꯐꯣꯡꯗꯣꯛꯈꯤ꯫ ꯑꯩ ꯕꯤꯁꯦꯟꯄꯨꯔ ꯌꯧꯗꯣꯏꯅ ꯑꯗꯨꯒꯤ ꯒꯥꯔꯤꯗ ꯇꯣꯡꯉ ꯂꯥꯛꯑꯦꯗꯅ, ꯂꯥꯛꯄꯁꯤꯗ ꯃꯣꯏ ꯑꯣꯏꯔꯝꯕ ꯑꯗꯨꯗꯒꯤ ꯃꯣꯏꯁꯦ ꯊꯧꯗꯣꯔꯛꯄꯁꯦ, ꯑꯩꯅ ꯇꯣꯡꯉꯤꯁꯤꯅ ꯍꯦꯛ ꯃꯃꯥꯡꯒꯤ, ꯀꯔꯤ ꯍꯥꯏꯅꯤ, ꯊꯣꯡ ꯀꯥꯐꯝꯒꯤ ꯍꯦꯛ ꯊꯪꯅꯕ ꯁꯤꯠꯇꯣ, ꯑꯗꯨꯗ ꯇꯣꯡꯕꯅꯦꯕ꯫ ꯑꯗꯨꯒ ꯀꯩꯅꯣ ꯇꯧꯕꯅꯤꯗ, ꯍꯧꯖꯤꯛꯀꯤ ꯕꯁꯁꯤꯗ ꯊꯦꯡꯖꯤꯟꯅꯗ꯭ꯔꯦ ꯈꯪ ꯈꯪꯅ ꯑꯩꯁꯨ ꯄꯥꯏꯍꯧꯒꯦ ꯇꯧꯕ, ꯈꯨꯕꯥꯟꯁꯤꯅ ꯊꯣꯡꯒꯤ ꯃꯆꯦꯠꯇꯨꯅ ꯌꯩꯕꯅꯦꯕ꯫ ꯃꯣꯏ ꯑꯣꯔꯣ ꯆꯦꯟꯊꯔꯦ, ꯑꯩꯗꯤ ꯀꯣꯛ ꯀꯥꯔꯦ ꯁꯤꯅꯦꯕ꯫ ꯑꯩꯅ ꯀꯟꯅ ꯇꯥꯛ ꯄꯥꯏꯁꯜꯂꯦꯕ ꯑꯩꯁꯦꯀꯣ꯫ ꯑꯗꯨꯗꯒꯤ ꯑꯩꯈꯣꯏ ꯅꯨꯄꯥꯅ ꯐꯝꯃꯤꯟꯅꯕꯗꯨꯅ ꯃꯥꯗꯤ ꯈꯪꯗꯖꯥꯠꯅꯦꯕ꯫ ꯑꯁꯣꯝꯒꯤ ꯃꯣꯏ ꯑꯁꯤꯒꯤ ꯕꯁ ꯑꯁꯤ ꯑꯁꯤꯅ ꯂꯥꯝꯕꯅꯤ ꯈꯣꯠꯄꯅꯤ ꯃꯌꯥꯝ ꯎꯊꯨ ꯎꯊꯨ ꯂꯣꯏ ꯇꯨꯅꯔꯦꯕ꯫ ꯂꯨꯄꯥ ꯂꯥꯈ 50 ꯍꯦꯟꯅ ꯆꯪꯅ ꯁꯥꯕ ꯔꯤꯝꯁꯀꯤ ꯕꯦꯔꯦꯛ ꯕꯤꯜꯗꯤꯡ ꯑꯃ ꯉꯁꯤ ꯍꯧꯅꯕꯤ ꯃꯇꯨꯡ ꯏꯟꯅ ꯁꯪꯒꯥꯈ꯭ꯔꯦ꯫ ꯁꯪꯒꯥꯕꯒꯤ ꯊꯧꯔꯝ ꯑꯗꯨꯗ ꯍꯣꯁꯇꯦꯜ ꯗꯦꯕꯂꯞꯃꯦꯟꯠ ꯀꯃꯤꯇꯤꯒꯤ ꯆꯦꯌꯔꯃꯦꯟ ꯄ꯭ꯔꯣꯐꯦꯁꯔ N ꯗꯃꯦꯟꯇꯤ ꯑꯃꯗꯤ ꯐꯣꯔꯃꯔ ꯗꯤꯄ꯭ꯌꯨꯇꯤ ꯗꯤꯔꯦꯛꯇꯔ ꯑꯦꯗꯃꯤꯅꯤꯁꯇ꯭ꯔꯦꯁꯟ ꯑꯦꯂꯥꯡꯕꯝ ꯗꯦꯕꯦꯟꯗ꯭ꯔꯣꯁꯨ ꯁꯔꯨꯛ ꯌꯥꯈꯤ꯫ ꯗꯦꯕꯦꯟꯗ꯭ꯔꯣꯅ ꯐꯣꯡꯗꯣꯛꯈꯤꯕꯗ, ꯑꯁꯤꯒꯨꯝꯕ ꯕꯦꯔꯦꯛ ꯑꯃ ꯂꯩꯕ ꯑꯁꯤꯅ ꯁꯦꯀ꯭ꯌꯨꯔꯤꯇꯤꯗ ꯍꯦꯟꯅ ꯈꯨꯗꯣꯡꯆꯥꯕ ꯄꯤꯔꯒꯅꯤ꯫ ꯍꯥꯏꯔꯤꯕ ꯕꯤꯜꯗꯤꯡ ꯑꯁꯤ ꯃꯇꯝ ꯈꯔꯒꯤ ꯑꯣꯏꯅ ꯑꯇꯣꯞꯄ ꯍꯤꯔꯝ ꯑꯃꯗ ꯁꯤꯖꯤꯟꯅꯅꯕꯁꯨ ꯈꯟꯅꯕ ꯂꯩꯔꯦ꯫ ꯃꯈꯥ ꯇꯥꯅ ꯔꯤꯝꯁꯀꯤ ꯑꯇꯩ ꯏꯟꯐ꯭ꯔꯥꯁ꯭ꯇ꯭ꯔꯛꯆꯔ ꯀꯌꯥ ꯂꯦꯞꯇꯅ ꯁꯦꯝꯒꯠ ꯁꯥꯒꯠꯂꯤ꯫ ꯄ꯭ꯔꯣꯐꯦꯁꯔ ꯗꯃꯦꯟꯇꯤꯅ ꯍꯥꯏꯔꯤꯕ ꯁꯥꯔꯤꯕ ꯀꯦꯄꯥꯁꯤꯇꯤ 60 ꯂꯩꯕ ꯕꯤꯜꯗꯤꯡ ꯑꯁꯤꯗ ꯃꯇꯝ ꯈꯔꯒꯤ ꯑꯣꯏꯅ ꯗꯦꯟꯇꯦꯜ ꯀꯣꯂꯦꯖꯀꯤ ꯁꯦꯀꯦꯟ ꯕꯦꯆꯀꯤ ꯅꯨꯄꯤ ꯃꯍꯩꯔꯣꯏꯁꯤꯡ ꯂꯩꯍꯟꯅꯕ ꯏꯟꯇꯔꯤꯝ ꯃꯦꯅꯦꯖ ꯇꯧꯔꯦ꯫ ꯆꯞ ꯆꯥꯕ ꯃꯈꯣꯏꯒꯤ ꯍꯣꯁꯇꯦꯜ ꯑꯃ ꯁꯥꯕ ꯂꯣꯏꯗ꯭ꯔꯤꯕ ꯐꯥꯎꯕ ꯃꯁꯤꯗ ꯂꯩꯍꯟꯒꯅꯤ꯫ ꯍꯥꯏꯔꯤꯕ ꯕꯤꯜꯗꯤꯡ ꯑꯁꯤ ꯆꯍꯤ ꯑꯃꯒꯤ ꯃꯅꯨꯡꯗ ꯁꯥꯕ ꯂꯣꯏꯁꯤꯟꯕꯅꯤ ꯍꯥꯏꯈꯤ꯫ ꯅꯔꯁꯤꯡ ꯀꯣꯂꯦꯖꯀꯤ ꯍꯣꯁꯇꯦꯜꯗ ꯍꯥꯟꯅ ꯀꯝꯕꯥꯏꯟ ꯑꯦꯀꯣꯃꯣꯗꯦꯁꯟ ꯐꯪꯉꯝꯕ ꯁꯥꯇ꯭ꯔꯁꯤꯡꯗꯣ ꯆꯜꯂꯛꯇꯕꯗꯒꯤ ꯑꯩꯈꯣꯏꯒꯤ ꯍꯧꯖꯤꯛꯀꯤ 32 students of the second batch of dental collegeꯁꯦ, ꯁꯤꯒꯤ ꯁ꯭ꯇꯨꯗꯦꯟꯠꯁꯤ ꯏꯟꯁꯥꯏꯠ ꯗ ꯀꯦꯝꯄꯁ ꯄꯤꯕꯤꯔꯣ ꯍꯥꯏꯗꯅ ꯃꯅꯤꯄꯨꯔꯒꯤ ꯁꯥꯇ꯭ꯔ ꯂꯩꯍꯧꯕ ꯀꯥꯡꯕꯨꯗꯣ, plus some other from other states have to be accommodated. Lions club ꯀꯥꯟꯆꯤꯄꯨꯔꯒꯤ sponsor ꯃꯈꯥꯗ Women's Councillor and Member Forum Lilong ꯅꯒꯔ ꯄꯟꯆꯥꯌꯠꯅ ꯁꯤꯟꯗꯨꯅ ꯅꯣꯡꯃꯒꯤ ꯑꯣꯏꯕ ꯃꯍꯩꯔꯣꯏꯁꯤꯡꯒꯤ ꯄꯤꯁ ꯄꯣꯁꯇꯔ ꯀꯣꯟꯇꯦꯁ ꯑꯃ ꯂꯪꯊꯕꯥꯜ ꯀꯨꯟꯖ ꯃꯈꯥ ꯂꯩꯔꯛ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ Our World, Our Future ꯍꯥꯏꯕ ꯊꯤꯝꯗ ꯄꯥꯡꯊꯣꯛꯈꯤꯕ ꯄꯤꯁ ꯄꯣꯁꯇꯔ ꯀꯣꯟꯇꯦꯁ ꯑꯗꯨꯒ ꯃꯔꯤ ꯂꯩꯅꯅ ꯂꯥꯌꯟꯁ ꯀ꯭ꯂꯕ ꯀꯥꯟꯆꯤꯄꯨꯔꯒꯤ ꯄ꯭ꯔꯦꯁꯤꯗꯦꯟꯠ ꯑꯦꯁ ꯂꯣꯀꯦꯟꯗ꯭ꯔꯣꯅ ꯃꯍꯩꯔꯣꯏꯁꯤꯡꯗ ꯂꯝꯗꯝ ꯑꯁꯤꯗ ꯁꯥꯟꯇꯤ ꯂꯥꯛꯍꯟꯅꯕ ꯋꯥꯈꯜꯂꯣꯟ ꯄꯤꯕ ꯑꯣꯏꯅ ꯑꯁꯤꯒꯨꯝꯕ ꯄꯤꯁ ꯄꯣꯁꯇꯔ ꯀꯣꯟꯇꯦꯁ ꯑꯃ ꯄꯥꯡꯊꯣꯛꯄꯅꯤ ꯍꯥꯏꯈꯤ꯫ ꯃꯥꯒꯤ ꯄ꯭ꯔꯤꯊꯤꯕꯤꯒꯤ ꯃꯥꯅ ꯈ꯭ꯋꯥꯏꯗꯒꯤ ꯂꯥꯏ ꯌꯦꯛꯄ ꯑꯐꯕ ꯑꯉꯥꯡ ꯑꯣꯏꯔꯒꯗꯤ ꯃꯉꯣꯟꯗ ꯈꯨꯗꯣꯡꯆꯥꯕ ꯃꯌꯥꯝ ꯑꯃ ꯂꯩꯔꯤ꯫ ꯈꯨꯗꯣꯡꯆꯥꯕꯁꯤ ꯀꯩꯅꯣ ꯍꯥꯏꯕꯨ ꯃꯥꯒꯤ ꯄꯦꯔꯦꯟꯁ, ꯃꯃꯥ ꯃꯄꯥ ꯅꯠꯇ꯭ꯔꯒ ꯃꯥꯒꯤ ꯅꯤꯌꯥꯔꯦꯁ ꯄꯦꯔꯦꯟꯁ ꯃꯤ ꯑꯅꯤ ꯑꯃ ꯃꯥꯒ ꯂꯣꯏꯅꯅ ꯑꯃꯦꯔꯤꯀꯥ ꯆꯠꯄꯒꯤ, ꯑꯗꯒꯤ ꯂꯣꯏꯅ ꯂꯣꯏꯅꯅ ꯀ꯭ꯂꯕꯀꯤ ꯄ꯭ꯔꯁꯤꯗꯦꯟꯁꯦ ꯑꯃꯦꯔꯤꯀꯥ ꯆꯠꯇꯅ ꯃꯈꯣꯏꯒꯤ ꯑꯃꯦꯔꯤꯀꯥꯗ ꯏꯟꯇꯔꯅꯦꯁꯅꯦꯜ ꯐꯪꯁꯟꯗ ꯌꯥꯎꯔꯒ, ꯑꯗꯒꯤ 1000 ꯗꯣꯂꯔ ꯑꯃꯁꯨ ꯃꯅꯥ ꯑꯣꯏꯅ ꯄꯤꯒꯅꯤ꯫ ꯌꯨ.ꯑꯦꯟ.ꯑꯦꯜ.ꯑꯦꯐ.ꯀꯤ ꯗꯤꯄꯥꯔꯠꯃꯦꯟꯠ ꯑꯣꯐ ꯐꯥꯏꯅꯥꯟꯁꯀꯤ ꯃꯈꯥꯗ ꯔꯦꯚꯤꯅ꯭ꯌꯨ ꯀꯂꯦꯛꯇꯔ ꯑꯣꯏꯅ ꯊꯕꯛ ꯇꯧꯔꯝꯕ ꯑꯦꯝ.ꯄꯤ.ꯑꯦ. ꯅꯝꯕꯔ 709 ꯂꯥꯏꯁ꯭ꯔꯝ ꯅꯨꯃꯤꯠ ꯀꯥꯞꯄ ꯔꯟꯖꯟ ꯃꯪꯂꯦꯝ ꯑꯄꯣꯛꯄ ꯏꯕꯣꯝꯆꯥ ꯂꯩꯐꯝ ꯍꯧꯕꯝ ꯃꯔꯛ ꯆꯤꯡꯊꯥꯝ ꯂꯩꯀꯥꯏ ꯑꯁꯤ ꯃꯍꯥꯛꯅ ꯈꯣꯝꯒꯠꯈꯤꯕ ꯂꯩꯕꯥꯛ ꯃꯤꯌꯥꯝꯒꯤ ꯆꯥꯎꯔꯕ ꯁꯦꯟꯐꯝ ꯑꯃ ꯄꯨꯗꯨꯅ ꯃꯤꯆꯦꯜ ꯑꯣꯏꯅ ꯂꯣꯠꯇꯨꯅ ꯂꯩꯈ꯭ꯔꯦ꯫ ꯍꯧꯖꯤꯛ ꯃꯍꯥꯛ ꯌꯨ.ꯑꯦꯟ.ꯑꯦꯜ.ꯑꯦꯐ. ꯑꯃꯁꯨꯡ ꯃꯁꯤꯒꯤ ꯂꯥꯟꯃꯤ ꯁꯪꯂꯨꯞ ꯑꯦꯝ.ꯄꯤ.ꯑꯦ.ꯒ ꯀꯔꯤꯒꯨꯝꯕ ꯍꯤꯔꯝ ꯑꯃꯠꯇꯗ ꯃꯔꯤ ꯂꯩꯅꯗ꯭ꯔꯦ꯫ ꯃꯔꯝ ꯑꯁꯤꯅ ꯀꯅꯥꯒꯨꯝꯕ ꯃꯤꯁꯛ, ꯁꯪꯂꯨꯞ ꯑꯃꯗꯤ ꯂꯣꯏꯁꯪ ꯑꯃꯠꯇꯅ ꯃꯍꯥꯛꯄꯨ ꯌꯨ.ꯑꯦꯟ.ꯑꯦꯜ.ꯑꯦꯐ. ꯁꯪꯂꯨꯞ ꯑꯁꯤꯒꯤ ꯃꯤꯁꯛ ꯑꯃ ꯑꯣꯏꯅ ꯂꯧꯕꯤꯒꯅꯨ ꯍꯥꯏꯅ ꯑꯥꯏꯟꯅ ꯊꯤꯡꯈ꯭ꯔꯕ ꯌꯨ.ꯑꯦꯟ.ꯑꯦꯜ.ꯑꯦꯐ.ꯀꯤ ꯄꯕ꯭ꯂꯤꯁꯤꯇꯤ ꯑꯣꯐꯤꯁꯔ ꯑꯦꯝ. ꯁꯈꯦꯟꯒꯤ ꯆꯦꯔꯣꯜꯗ ꯍꯥꯏꯔꯤ꯫ ꯐꯤꯚꯝ ꯑꯁꯤꯗ ꯃꯍꯥꯛꯅ ꯈꯣꯝꯒꯠꯈꯤꯕ ꯁꯦꯟꯐꯝ ꯑꯗꯨꯒ ꯂꯣꯏꯅꯅ ꯃꯁꯥꯃꯛ ꯁꯪꯂꯨꯞ ꯑꯁꯤꯗ ꯑꯊꯨꯕ ꯃꯇꯝꯒꯤ ꯃꯅꯨꯡꯗ ꯆꯪꯖꯔꯛꯇꯨꯅ ꯂꯩꯕꯥꯛ ꯃꯤꯌꯥꯝꯒꯤ ꯃꯐꯝꯗ ꯃꯁꯥꯒꯤ ꯃꯔꯥꯜ ꯀꯣꯛꯄꯤꯅꯕ ꯍꯥꯏꯖꯗ꯭ꯔꯕ ꯑꯃꯁꯨꯡ ꯃꯈꯥ ꯇꯥꯅ ꯌꯨ.ꯑꯦꯟ.ꯑꯦꯜ.ꯑꯦꯐ.ꯀꯤ ꯃꯤꯡꯗ ꯂꯩꯕꯥꯛ ꯃꯤꯌꯥꯝꯒꯤ ꯁꯦꯜ ꯑꯃꯗꯤ ꯄꯣꯠ ꯆꯩꯒꯤ ꯃꯇꯦꯡ ꯈꯣꯝꯒꯠꯂꯝꯕ ꯊꯣꯛꯂꯕꯗꯤ ꯑꯀꯟꯕ ꯆꯩꯔꯥꯛ ꯐꯪꯂꯣꯏꯗꯕꯒꯤ ꯃꯔꯝ ꯂꯩꯇꯦ ꯍꯥꯏꯔꯤ꯫ ꯃꯍꯥꯛꯇ ꯅꯠꯇꯅ ꯑꯇꯩ ꯃꯤꯑꯣꯏ ꯈꯔꯁꯨ UNLFꯀꯤ ꯃꯤꯡꯗ ꯂꯣꯏꯁꯪ ꯀꯌꯥꯗꯒꯤ ꯈꯣꯝꯒꯠꯂꯕ ꯁꯦꯟꯐꯝꯁꯤꯡ ꯄꯥꯏꯁꯤꯜꯂꯒ ꯂꯩꯕꯥꯛ ꯃꯤꯌꯥꯝꯒꯤ ꯃꯔꯜꯅꯤ ꯍꯥꯏꯕ ꯀꯥꯎꯊꯣꯛꯇꯨꯅ ꯃꯔꯅꯥꯏ ꯁꯤꯖꯤꯟꯅꯊꯣꯛꯄ ꯑꯃꯁꯨꯡ ꯑꯣꯜꯂꯩ ꯄꯥꯔꯩ ꯇꯧꯗꯨꯅ ꯂꯩꯕ ꯑꯁꯤ ꯁꯪꯂꯨꯞꯀꯤ ꯑꯋꯥꯡꯕ ꯊꯥꯛꯇ ꯀꯨꯞꯅ ꯈꯟꯅꯔꯦ꯫ ꯂꯣꯏꯅꯅ ꯑꯊꯨꯕ ꯃꯇꯝꯗ ꯁꯦꯟꯐꯝꯁꯤꯡ ꯑꯗꯨ ꯁꯪꯂꯨꯞꯇ ꯈꯨꯠꯁꯤꯟꯅꯔꯛꯇ꯭ꯔꯕꯗꯤ ꯃꯈꯣꯏꯒꯤ ꯃꯊꯛꯇꯁꯨ ꯆꯩꯔꯥꯛ ꯄꯤꯅꯕ ꯈꯟꯅꯔꯒꯅꯤ ꯍꯥꯏꯔꯦ꯫ North East Zone Cultural Centre ꯗꯤꯃꯥꯄꯨꯔꯒꯤ ꯃꯤꯠꯌꯦꯡ ꯃꯈꯥꯗ Ragairong Cultural Song and Dramatic Unionꯅ ꯁꯤꯟꯗꯨꯅ Peace and Integrity Through Culture ꯍꯥꯏꯕ ꯊꯤꯝꯗ ꯅꯨꯃꯤꯠ 3ꯅꯤ ꯆꯨꯞꯅ ꯆꯠꯊꯒꯗꯕ ꯖꯦꯂꯤꯌꯥꯡꯔꯣꯡ ꯐꯦꯁꯇꯤꯚꯦꯜ 2013 ꯉꯁꯤꯗꯒꯤ ꯆꯤꯡꯃꯩꯔꯣꯡꯗ ꯂꯩꯕ ꯇꯤꯡꯀꯥꯎ ꯔꯛꯋꯥꯡꯗ ꯍꯧꯈ꯭ꯔꯦ꯫ ꯑꯥꯔꯠ ꯑꯦꯟ ꯀꯜꯆꯔꯒꯤ ꯗꯤꯔꯦꯛꯇꯔ ꯗꯣꯛꯇꯔ K ꯁꯣꯕꯤꯇꯥ, ꯑꯦꯒ꯭ꯔꯤꯀꯜꯆꯔꯒꯤ ꯗꯤꯔꯦꯛꯇꯔ G ꯁꯥꯃꯨ ꯀꯕꯨꯏ ꯑꯃꯗꯤ ꯇꯤꯡꯀꯥꯎ ꯔꯛꯋꯥꯡ ꯆꯥꯄ꯭ꯔꯤꯛ ꯐꯣꯝ ꯑꯦꯁꯣꯁꯤꯌꯦꯁꯟꯅ ꯃꯅꯤꯄꯨꯔ ꯅꯥꯒꯥꯂꯦꯟꯒꯤ ꯚꯥꯏꯁ ꯄ꯭ꯔꯦꯁꯤꯗꯦꯟꯠ ꯃꯩꯁꯣꯡ ꯂꯨꯡꯅ ꯊꯧꯔꯝ ꯃꯄꯨꯁꯤꯡ ꯑꯣꯏꯅ ꯁꯔꯨꯛ ꯌꯥꯈꯤ꯫ ꯐꯦꯁꯇꯤꯚꯦꯜ ꯑꯁꯤꯗ ꯇꯣꯉꯥꯟ ꯇꯣꯉꯥꯟꯕ ꯀꯜꯆꯔꯦꯜ ꯑꯥꯏꯇꯦꯝ ꯀꯌꯥꯁꯨ ꯎꯠꯂꯤ꯫ ꯗꯣꯛꯇꯔ K ꯁꯣꯕꯤꯇꯥꯅ ꯖꯥꯇꯤ ꯑꯃ ꯀꯔꯝꯕ ꯊꯥꯛꯇ ꯂꯩꯕꯒꯦ ꯍꯥꯏꯕꯁꯤ ꯖꯥꯇꯤ ꯑꯗꯨꯒꯤ ꯀꯜꯆꯔꯅ ꯃꯁꯛ ꯇꯥꯛꯂꯤ꯫ ꯖꯥꯇꯤ ꯀꯥꯡꯂꯨꯞꯁꯤꯡ ꯑꯋꯥꯡꯕ ꯊꯥꯛꯇ ꯄꯨꯈꯠꯅꯕ ꯍꯣꯠꯅꯕꯗ ꯀꯜꯆꯔ ꯍꯥꯟꯅ ꯌꯣꯛꯈꯠꯄ ꯇꯉꯥꯏ ꯐꯗꯦ ꯐꯣꯡꯗꯣꯛꯈꯤ꯫ ꯏꯁꯥ ꯏꯁꯥꯒꯤ ꯑꯣꯏꯕ ꯀꯜꯆꯔ ꯍꯥꯏꯕꯁꯤ ꯑꯩꯈꯣꯏꯅ ꯃꯁꯤ ꯐꯖꯅ ꯄ꯭ꯔꯣꯇꯦꯛꯁꯟ ꯇꯧꯗꯅ, ꯃꯥꯒꯤ ꯄ꯭ꯔꯤꯖꯥꯔꯚꯦꯁꯟ ꯇꯧꯗꯅ, ꯇꯨꯡꯒꯤ ꯃꯤꯔꯣꯜꯒꯤꯗꯃꯛꯇ ꯑꯩꯈꯣꯏꯅ ꯃꯁꯤ ꯄ꯭ꯔꯤꯖꯥꯔꯚ ꯇꯧꯍꯧꯗ꯭ꯔꯒꯗꯤ ꯑꯩꯈꯣꯏꯅ ꯅꯣꯡꯃꯗꯤ ꯑꯩꯈꯣꯏꯒꯤ ꯏꯁꯥ ꯏꯁꯥꯒꯤ ꯑꯣꯏꯕ ꯑꯥꯏꯗꯦꯟꯇꯤꯇꯤꯁꯤ ꯑꯩꯈꯣꯏꯅ ꯇꯥꯛꯄ ꯉꯝꯗꯕ ꯑꯗꯨꯒꯨꯝꯕ ꯖꯥꯇꯤ ꯑꯃ ꯑꯩꯈꯣꯏ ꯂꯩꯍꯧꯒꯗꯕꯅꯤ꯫ ꯀꯨꯀꯤ ꯒ꯭ꯔꯨꯞꯁꯤꯡꯒꯤ ꯑꯄꯨꯟꯕ ꯕꯣꯗꯤ ꯑꯃ ꯑꯣꯏꯔꯤꯕ ꯀꯨꯀꯤ ꯅꯦꯁꯅꯦꯜ ꯑꯣꯔꯒꯅꯥꯏꯖꯦꯁꯟ, KNOꯒꯤ ꯃꯈꯥꯗ ꯚꯥꯔꯠ ꯁꯔꯀꯥꯔꯒꯁꯨ ꯇꯧꯅꯔꯤꯕ ꯌꯨꯅꯥꯏꯇꯦꯗ ꯃꯥꯏꯅꯣꯔꯤꯇꯤ ꯂꯤꯕꯔꯦꯁꯟ ꯑꯥꯔꯃꯤ, UMLAꯒꯤ 8ꯂꯛ ꯁꯨꯕ ꯃꯄꯣꯛ ꯅꯨꯃꯤꯠ ꯊꯧꯔꯝ ꯉꯔꯥꯡ ꯂꯨꯞ ꯑꯁꯤꯒꯤ ꯇꯦꯡꯅꯧꯄꯜ ꯁꯕ ꯗꯤꯕꯤꯖꯟꯒꯤ ꯃꯅꯨꯡ ꯆꯟꯕ ꯆꯦꯟꯂꯦꯞ ꯈꯨꯜꯗ ꯂꯩꯕ ꯍꯦꯔꯃꯣꯟ ꯀꯦꯝꯞꯇ ꯄꯥꯡꯊꯣꯛꯈ꯭ꯔꯦ꯫ ꯊꯧꯔꯝ ꯑꯗꯨꯗ KNOꯒꯤ ꯍꯣꯝ ꯁꯦꯀ꯭ꯔꯦꯇꯔꯤ T Anthon ꯀꯨꯀꯤ, UMLAꯒꯤ ꯀꯃꯥꯟꯗꯔ ꯏꯟ ꯆꯤꯐ K ꯈꯣꯂꯤꯡ, ꯍꯦꯔꯃꯣꯟ ꯀꯦꯝꯞꯀꯤ ꯀꯃꯥꯟꯗꯔ ꯍꯦꯝꯂꯦꯟ ꯍꯥꯎꯀꯤꯞ, ꯊꯥꯡꯕꯣꯏ ꯍꯥꯎꯀꯤꯞ, ꯆꯦꯂꯦꯟ ꯈꯨꯜꯒꯤ ꯅꯤꯡꯊꯧ L ꯍꯣꯜꯈꯨꯈꯥꯏ ꯃꯥꯇꯦ, UMLAꯒꯤ ꯍꯣꯝ ꯁꯦꯀ꯭ꯔꯦꯇꯔꯤ ꯂꯦꯂꯦꯟ ꯍꯥꯎꯀꯤꯞꯅ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤ꯫ UMLAꯒꯤ ꯀꯃꯥꯟꯗꯔ ꯏꯟ ꯆꯤꯐ K ꯈꯣꯂꯤꯡꯅ ꯁꯨ ꯇꯧꯅꯕ ꯃꯇꯝꯗ ꯚꯥꯔꯠ ꯁꯔꯀꯥꯔ ꯑꯃꯗꯤ ꯃꯅꯤꯄꯨꯔ ꯁꯔꯀꯥꯔꯅ ꯄꯥꯡꯊꯣꯛꯀꯅꯤ ꯍꯥꯏꯅ ꯊꯥꯖꯕ ꯄꯤꯈꯤꯕ ꯊꯕꯛꯁꯤꯡ ꯆꯍꯤ 5 ꯍꯦꯜꯂꯕ ꯐꯥꯎꯕꯗ ꯄꯥꯡꯊꯣꯛꯇꯕ ꯑꯁꯤ ꯄꯦꯟꯗꯦ꯫ ꯁꯨ ꯇꯧꯅꯔꯕ ꯂꯨꯞ ꯑꯁꯤꯒꯤ ꯉꯥꯛꯄꯤꯒꯅꯤ, ꯀꯥꯗꯔꯁꯤꯡꯗ ꯚꯣꯀꯦꯁꯅꯦꯜ ꯇ꯭ꯔꯦꯅꯤꯡ ꯄꯤꯒꯅꯤ ꯍꯥꯏꯈ꯭ꯔꯕꯁꯨ ꯉꯁꯤ ꯐꯥꯎꯕ ꯊꯕꯛꯇ ꯑꯣꯟꯊꯣꯛꯇꯨꯅ ꯂꯩꯔꯤ꯫ ꯃꯈꯣꯏꯒꯤ ꯑꯣꯏꯕ ꯑꯋꯥꯠ ꯑꯄꯥ ꯑꯃꯠꯇ ꯌꯦꯡꯁꯤꯟꯕꯤꯗ꯭ꯔꯤ꯫ ꯊꯥ ꯈꯨꯗꯤꯡꯒꯤ ꯄꯤꯒꯗꯕ ꯁ꯭ꯇꯥꯏꯄꯦꯟ ꯃꯇꯝ ꯆꯥꯅ ꯄꯤꯕꯤꯗꯦ꯫ ꯍꯦꯔꯃꯣꯟ ꯀꯦꯝꯞ ꯑꯁꯤ ꯁꯥꯕ ꯃꯇꯝꯗ ꯁꯦꯟꯊꯪ ꯑꯃꯠꯇ ꯄꯤꯔꯛꯈꯤꯕ ꯂꯩꯇꯦ꯫ ꯃꯣꯅꯤꯇꯔꯤꯡ ꯒ꯭ꯔꯨꯞꯀ ꯚꯥꯔꯠ ꯁꯔꯀꯥꯔꯒ ꯋꯥꯔꯤ ꯁꯥꯟꯅꯔꯕꯁꯨ ꯊꯕꯛ ꯑꯃꯠꯇ ꯄꯥꯏꯈꯠꯂꯛꯄ ꯂꯩꯇꯦ ꯐꯣꯡꯗꯣꯛꯈꯤ꯫ ꯑꯗꯣ ꯑꯩꯅ ꯇ꯭ꯔꯦꯅꯤꯡ ꯂꯣꯏꯔꯒ ꯄꯁꯝ ꯆꯥꯔꯒ ꯍꯦꯛ ꯊꯣꯛꯂꯛꯑꯒ ꯑꯩꯈꯣꯏ ꯁꯥꯏꯟ ꯇꯧꯔꯒ ꯑꯩ ꯍꯧꯖꯤꯛ ꯁꯨꯕꯗ ꯆꯪꯂꯛꯑꯒ ꯑꯁꯨꯃꯥꯏꯅ ꯂꯩꯕꯅꯤ꯫ ꯑꯗꯣ ꯑꯩꯅ ꯆꯍꯤ ꯀꯌꯥ ꯁꯨ ꯀꯥꯏꯔꯒꯁꯨ ꯒꯣꯔꯃꯦꯟ ꯇꯔꯞꯇꯒꯤ ꯉꯁꯤ ꯐꯥꯎꯕ ꯑꯩꯒꯤ ꯑꯉꯥꯡꯁꯤꯡ ꯌꯦꯡꯊꯣꯛ ꯌꯦꯡꯁꯤꯟꯗ ꯒꯣꯔꯃꯦꯟꯗꯒꯤ ꯑꯩ ꯀꯟꯁꯇ꯭ꯔꯛꯁꯟ ꯀꯔꯤꯁꯨ ꯐꯪꯗꯦ꯫ ꯑꯗꯨꯅ ꯑꯩꯅ ꯐꯪꯕ ꯑꯉꯥꯡꯁꯤꯡ ꯌꯦꯡꯁꯤꯟꯅꯉꯥꯏꯅꯤ ꯍꯥꯏꯅ ꯁ꯭ꯇꯥꯏꯐꯟ ꯈꯔ ꯈꯔ ꯄꯤꯔꯛꯄ ꯍꯥꯏꯕꯁꯤ ꯔꯤꯒꯨꯂꯔ ꯑꯣꯏꯗꯦ꯫ ꯑꯗꯨꯅ ꯑꯁꯤꯒꯨꯝꯕꯁꯨ ꯄ꯭ꯔꯦꯁ ꯃꯌꯥꯝꯗꯨꯅ ꯈꯔ ꯅ꯭ꯌꯨꯁꯇ ꯍꯥꯞꯄꯤꯗꯨꯅ ꯑꯩꯈꯣꯏꯒꯤ ꯑꯉꯥꯡꯁꯤꯡ ꯌꯦꯡꯕꯁꯨ ꯐꯖꯅ ꯉꯝꯅꯉꯥꯏ꯫ IMCꯅ ꯂꯥꯡꯒꯣꯜ ꯑꯦꯔꯤꯌꯥꯗ ꯆꯍꯤ ꯀꯌꯥ ꯑꯃꯣꯠꯄ ꯍꯨꯟꯗꯣꯛꯇꯨꯅ ꯂꯥꯛꯄ ꯑꯗꯨ ꯄ꯭ꯔꯖꯥꯁꯤꯡꯅ ꯑꯊꯤꯡꯕ ꯊꯝꯕꯗꯒꯤ ꯃꯇꯝ ꯈꯔ ꯂꯦꯞꯂꯨꯔꯕ ꯃꯇꯨꯡꯗ ꯉꯁꯤ ꯅꯥꯀꯜ ꯑꯍꯨꯝ ꯐꯝꯃꯤꯟꯅꯗꯨꯅ ꯌꯥꯅꯕ ꯄꯨꯔꯛꯈ꯭ꯔꯦ꯫ PDAꯒꯤ ꯑꯣꯐꯤꯁꯇ ꯄꯥꯡꯊꯣꯛꯄ ꯈꯟꯅ ꯅꯩꯅꯕ ꯑꯗꯨꯗ ꯃꯍꯨꯠꯀꯤ ꯗꯤꯔꯦꯛꯇꯔ M ꯒꯤꯠꯀꯨꯃꯥꯔ, IMCꯒꯤ ꯆꯦꯌꯔꯄꯔꯁꯟ ꯅꯤꯃꯥꯏ ꯁꯔꯃ, ꯀꯥꯎꯟꯁꯤꯂꯔꯁꯤꯡ, ꯂꯥꯡꯒꯣꯜꯗ ꯂꯩꯕ ꯑꯣꯜ ꯀꯝꯃ꯭ꯌꯨꯅꯤꯇꯤ ꯋꯦꯜꯐꯤꯌꯔ ꯑꯦꯁꯣꯁꯤꯌꯦꯁꯟꯒꯤ ꯀꯟꯚꯦꯅꯔ Y ꯀꯃꯂꯤꯅꯤ ꯑꯃꯗꯤ ꯑꯇꯩ ꯀꯣ-ꯀꯟꯚꯦꯅꯔꯁꯤꯡꯁꯨ ꯁꯔꯨꯛ ꯌꯥꯈꯤ꯫ ꯅꯥꯀꯜ ꯑꯍꯨꯝꯒꯤ ꯑꯣꯏꯕ ꯋꯥꯔꯤ ꯁꯥꯟꯅꯕ ꯑꯗꯨꯗ ꯇꯣꯉꯥꯟ ꯇꯣꯉꯥꯟꯕ ꯄꯣꯏꯟꯠ ꯇꯔꯦꯠꯇ ꯌꯥꯅꯗꯨꯅ ꯍꯌꯦꯡꯗꯒꯤ ꯑꯃꯣꯠ ꯑꯀꯥꯏꯁꯤꯡ ꯑꯃꯨꯛ ꯍꯟꯅ ꯂꯥꯡꯒꯣꯜ ꯑꯦꯔꯤꯌꯥꯗ ꯊꯝꯕ, ꯃꯁꯤ ꯊꯥ 3 ꯈꯛꯇꯒꯤ ꯑꯣꯏꯅ ꯃꯐꯝ ꯑꯗꯨꯗ ꯗꯝꯄꯤꯡ ꯁꯥꯏꯠ ꯑꯣꯏꯕ ꯑꯁꯤꯅꯤ꯫ ꯑꯃꯣꯠ ꯑꯀꯥꯏ ꯍꯩꯗꯣꯛꯐꯝ ꯃꯐꯝ ꯑꯁꯤ ꯗꯤꯃꯥꯔꯀꯦꯁꯟ ꯇꯧꯗꯨꯅ ꯑꯇꯩ ꯑꯇꯣꯞꯄ ꯊꯪꯅꯕ ꯃꯐꯝꯗ ꯍꯦꯟꯗꯣꯛꯄ ꯌꯥꯍꯟꯗꯕ, ꯂꯣꯏꯅꯅ IMCꯒꯤ ꯁꯦꯛꯁꯟ ꯑꯣꯐꯤꯁꯥꯔꯗꯒꯤ ꯇꯥꯗꯕ ꯃꯤꯑꯣꯏ ꯑꯃ ꯃꯁꯤꯒꯤꯗꯃꯛ ꯗꯤꯄ꯭ꯂꯣꯏ ꯇꯧꯕ ꯌꯥꯎꯔꯤ꯫ ꯑꯦꯁꯣꯁꯤꯌꯦꯁꯟꯒꯤ ꯀꯣ-ꯀꯟꯚꯦꯅꯔ TH ꯁꯔꯠꯅ ꯀꯔꯤꯒꯨꯝꯕ ꯊꯥ 3ꯁꯤꯒꯤ ꯃꯇꯨꯡꯗ IMCꯅ ꯃꯐꯝ ꯑꯁꯤꯗ ꯗꯝꯄꯤꯡ ꯁꯥꯏꯠ ꯑꯣꯏꯒꯦ ꯍꯥꯏꯕꯗ ꯄ꯭ꯔꯖꯥꯁꯤꯡꯅ ꯊꯤꯡꯒꯅꯤ꯫ ꯊꯥ 3ꯒꯤ ꯃꯅꯨꯡꯗ ꯂꯝꯗꯦꯡꯒꯤ ꯁꯣꯂꯤꯗ ꯑꯁꯤ ꯂꯣꯏꯁꯤꯟꯅꯅꯕ ꯈꯪꯍꯜꯂꯛꯄꯗꯒꯤ ꯇꯣꯉꯥꯟ ꯇꯣꯉꯥꯟꯕ ꯖꯥꯇꯤ ꯀꯌꯥꯅ ꯁꯦꯝꯕ ꯑꯦꯁꯣꯁꯤꯌꯦꯁꯟꯒꯤ ꯃꯤꯍꯨꯠꯁꯤꯡꯅ ꯄꯣꯏꯟꯠ ꯇꯔꯦꯠ ꯑꯁꯤꯗ ꯌꯥꯅꯈꯤꯕꯅꯤ ꯐꯣꯡꯗꯣꯛꯈꯤ꯫ ꯁꯤꯖꯤꯟꯅꯕꯤꯔꯤꯉꯩ ꯃꯅꯨꯡꯁꯤꯗꯁꯨ ꯍꯥꯏꯔꯤꯕ ꯗꯝꯄꯤꯡ ꯒ꯭ꯔꯥꯎꯟ ꯑꯁꯤ ꯏꯝꯐꯥꯜ ꯃ꯭ꯌꯨꯅꯤꯁꯤꯄꯥꯂꯤꯇꯤꯒꯤ ꯃꯥꯏ ꯌꯣꯛꯄ ꯄꯣꯠ ꯑꯃ ꯑꯣꯏꯅ ꯌꯣꯟꯕꯤꯗꯅ, ꯌꯥꯝ ꯐꯖꯅ ꯃꯦꯅꯦꯖ ꯇꯧꯕꯤꯗꯅ, ꯄ꯭ꯔꯖꯥꯒꯤ ꯑꯁꯥꯎꯕꯁꯤ ꯅꯦꯝꯊꯍꯟꯕꯤꯅꯕ ꯈꯨꯗꯣꯡꯆꯥꯕꯁꯤ, ꯆꯥꯗꯕꯁꯤ ꯀꯣꯛꯍꯟꯕꯤꯅꯕ ꯑꯥꯄꯤꯜ ꯇꯧꯖꯔꯤ꯫ ꯑꯗꯨ ꯑꯩꯈꯣꯏ ꯃꯌꯥꯝ ꯄꯨꯝꯅꯃꯛꯅ, ꯃꯔꯨꯑꯣꯏꯅ IMC ꯑꯃꯁꯨꯡ ꯇꯧꯔꯛꯇꯨꯅ ꯁꯔꯀꯥꯔꯒꯤ ꯁꯥꯏꯠꯇꯒꯤ ꯍꯥꯏꯔꯤꯕ ꯑꯦꯒ꯭ꯔꯤꯃꯦꯟ ꯑꯁꯤ ꯍꯧꯈꯤꯕꯗ ꯀꯌꯥꯔꯛ ꯍꯟꯅ ꯑꯩꯈꯣꯏ ꯑꯣꯅꯔ ꯇꯧꯈꯤꯗ꯭ꯔꯒꯁꯨ, ꯍꯟꯗꯛꯀꯤ ꯃꯇꯥꯡꯁꯤꯗꯗꯤ ꯄ꯭ꯔꯖꯥꯁꯤꯡꯅ ꯊꯦꯡꯅꯔꯤꯕ ꯑꯋꯥꯕ ꯃꯌꯥꯝꯁꯦ ꯑꯁꯤ ꯈꯟꯕꯤꯔꯒ ꯃꯁꯤ ꯑꯣꯅꯔ ꯇꯧꯕꯤꯔꯣ ꯊꯝꯖꯒꯦ꯫ ꯉꯁꯤ ꯃꯅꯤꯄꯨꯔꯗ ꯂꯩꯔꯤꯕ ꯀꯣꯂꯦꯖ ꯀꯌꯥꯒꯤ ꯃꯤꯈꯜ ꯄꯥꯡꯊꯣꯛꯈ꯭ꯔꯦ꯫ ꯃꯤꯈꯜ ꯑꯁꯤ ꯅꯤꯌꯣꯝ ꯆꯨꯝꯅ ꯄꯥꯡꯊꯣꯛꯅꯕ ꯀꯣꯂꯦꯖ ꯑꯃꯗꯤ ꯍꯥꯌꯔ ꯁꯦꯀꯦꯟꯗꯔꯤ ꯁ꯭ꯇꯨꯗꯦꯟꯠ ꯌꯨꯅꯤꯌꯟꯅ ꯃꯐꯝ ꯀꯌꯥꯗ ꯆꯠꯇꯨꯅ ꯌꯦꯡꯁꯤꯟꯈꯤ꯫ ꯑꯃꯔꯣꯝꯗ, ꯑꯣꯔꯤꯌꯦꯟꯇꯦꯜ ꯀꯣꯂꯦꯖꯇ ꯃꯤꯈꯜ ꯑꯁꯤꯗ ꯃꯍꯩꯔꯣꯏꯁꯤꯡ ꯑꯃꯗꯤ ꯑꯣꯖꯥꯁꯤꯡꯒꯤ ꯃꯔꯛꯇ ꯚꯥꯞ ꯇꯥꯅꯗꯕ ꯊꯣꯛꯄꯗꯒꯤ ꯏꯔꯥꯡ ꯈꯔ ꯂꯩꯈꯤ꯫ ꯃꯍꯩꯔꯣꯏꯁꯤꯡꯒꯤ ꯚꯣꯠ ꯊꯥꯗꯕ ꯌꯥꯔꯤꯕ ꯑꯥꯏꯗꯦꯟꯇꯤꯇꯤ ꯀꯥꯔꯗ ꯈꯔ ꯆꯠꯅꯕ ꯌꯥꯔꯣꯏ ꯍꯥꯏꯅ ꯑꯣꯖꯥ ꯈꯔꯅ ꯑꯌꯦꯠꯄ ꯄꯤꯔꯛꯄꯗꯒꯤ ꯅꯥꯀꯜ ꯑꯅꯤꯗ ꯎꯪꯈꯠꯅꯕ ꯊꯣꯛꯈꯤ꯫ ꯃꯍꯩꯔꯣꯏ ꯑꯃꯅ ꯐꯣꯡꯗꯣꯔꯛꯄꯗ, ꯑꯁꯤꯒꯨꯝꯕ ꯑꯣꯖꯥ ꯈꯔꯅ ꯚꯥꯞ ꯇꯥꯗꯕꯒꯤ ꯃꯑꯣꯡ ꯑꯁꯤ ꯇꯧꯍꯟꯅꯤꯡꯗꯦ꯫ ꯀꯣꯂꯦꯖ ꯑꯁꯤꯒꯤ ꯑꯥꯏ ꯀꯥꯔꯗ ꯄꯤꯕꯒꯤ ꯃꯇꯝ ꯃꯤꯈꯜ ꯃꯌꯥ ꯈꯛꯇꯗ ꯇꯧꯈꯤ ꯍꯥꯏꯅ ꯀꯣꯂꯦꯖ ꯑꯁꯤꯕꯨ ꯃꯔꯥꯜ ꯁꯤꯕ ꯋꯥꯐꯝ ꯐꯣꯡꯗꯣꯔꯛꯈꯤ꯫ ꯁꯥꯇ꯭ꯔ ꯑꯃꯅ ꯑꯩꯈꯣꯏꯒꯤ ꯁꯤꯗ ꯕꯦꯂꯦꯠꯇ 07/06/2014 ꯊꯥꯕꯤꯔꯦ, ꯑꯗꯨ ꯃꯥ ꯊꯥꯗꯔꯦ꯫ ꯑꯗꯨꯒ ꯑꯇꯣꯞꯄ ꯁꯥꯇ꯭ꯔ ꯑꯃꯅ 07/06/2014 ꯊꯥꯗꯕ ꯃꯇꯝꯗ ꯕꯦꯂꯦꯠ ꯂꯣꯏꯈ꯭ꯔꯦ ꯍꯥꯏꯅ, ꯆꯞ ꯃꯥꯟꯅꯕ ꯄꯣꯠꯇ ꯕꯦꯂꯦꯠ ꯂꯣꯏꯈ꯭ꯔꯦ ꯍꯥꯏꯅ ꯀꯛꯊꯠꯄꯤꯔꯛꯑꯦꯕ꯫ ꯑꯗꯨꯒ ꯁꯤꯁꯨ ꯑꯣꯖꯥꯅ ꯀꯛꯊꯠꯄꯤꯔꯛꯄꯅꯤ꯫ ꯑꯗꯨꯒ ꯂꯣꯏꯅ ꯂꯣꯏꯅꯅ ꯁꯤ ꯃꯁꯥꯅ ꯑꯩ ꯊꯥꯗꯗ꯭ꯔꯤꯑꯅ ꯑꯥꯏ ꯀꯥꯔꯗꯁꯦ ꯃꯁꯥ ꯑꯁꯦꯡꯕꯅ ꯄꯥꯏꯔ ꯆꯪꯕ ꯃꯇꯝꯗ ꯊꯥꯗꯈ꯭ꯔꯦꯅ ꯊꯥꯗꯍꯜꯂꯛꯇꯕꯁꯨ ꯌꯥꯎꯔꯦ꯫ ꯑꯗꯨ ꯇꯁꯦꯡꯅ ꯁꯤꯒꯤ ꯃꯇꯥꯡꯗ ꯑꯩꯈꯣꯏ ꯑꯣꯖꯥꯅ ꯚꯣꯠꯀꯤ ꯃꯇꯥꯡꯗ, ꯏꯂꯦꯛꯁꯟꯗ ꯑꯩꯈꯣꯏꯒꯤ ꯑꯣꯖꯥꯅ ꯚꯣꯠꯇ ꯈꯨꯠ ꯊꯤꯡꯖꯤꯟꯕꯁꯦ ꯇꯁꯦꯡꯅ ꯑꯩꯈꯣꯏ ꯁꯥꯇ꯭ꯔ ꯄꯥꯝꯖꯗꯦ꯫ ꯀꯣꯂꯦꯖꯀꯤ ꯋꯦꯜꯐꯤꯌꯔꯒꯤ ꯐꯅꯕꯒꯤꯗꯃꯛꯇ ꯇꯧꯕꯅꯤꯅ ꯑꯩꯈꯣꯏꯒꯤ ꯔꯥꯏꯠ ꯆꯥꯎꯅ ꯂꯩꯌꯦꯕ꯫ ꯃꯁꯤꯗ ꯑꯩꯈꯣꯏꯒꯤ ꯃꯔꯤ ꯂꯩꯅꯕꯁꯤꯡꯅ ꯑꯩꯈꯣꯏ ꯁꯤ ꯌꯦꯡꯁꯤꯟꯕ ꯄꯥꯝꯃꯦꯕ ꯑꯣꯖꯥꯁꯤꯡꯗ꯫ ꯑꯃꯔꯣꯝꯗ, ꯃꯣꯅꯤꯇꯔꯤꯡ ꯁꯦꯜꯒꯤ ꯀꯣꯗ ꯑꯣꯐ ꯀꯟꯗꯛ ꯊꯨꯒꯥꯏ ꯍꯥꯏꯗꯨꯅ ꯔꯤꯖꯦꯛ ꯇꯧꯈ꯭ꯔꯕ ꯃꯤꯔꯦꯞ ꯃꯉꯥ ꯃꯣꯗꯔꯟ ꯀꯣꯂꯦꯖꯇ ꯃꯤꯔꯦꯞ ꯑꯣꯏꯕ ꯌꯥꯍꯜꯂꯦ ꯍꯥꯏꯕ ꯋꯥꯍꯧꯗꯒꯤ ꯚꯣꯠ ꯃꯁꯤꯡ ꯊꯤꯕ ꯍꯧꯔꯛꯄꯗ ꯏꯔꯥꯡ ꯂꯥꯛꯄꯗꯒꯤ ꯚꯣꯠ ꯃꯁꯤꯡ ꯊꯤꯈꯤꯗ꯭ꯔꯦ꯫ ꯃꯤꯈꯜ ꯑꯁꯤꯒꯤ RO ꯑꯣꯏꯈꯤꯕ ꯑꯩꯆ ꯒꯣꯖꯦꯁꯣꯔꯅ ꯉꯁꯤ ꯚꯣꯠ ꯃꯁꯤꯡ ꯊꯤꯕ ꯍꯧꯔꯛꯄꯗ ꯃꯣꯅꯤꯇꯔꯤꯡ ꯁꯦꯜꯒꯤ ꯃꯍꯩꯔꯣꯏ ꯈꯔ ꯂꯥꯛꯇꯨꯅ ꯚꯣꯠ ꯃꯁꯤꯡ ꯊꯤꯕ ꯂꯦꯞꯅꯅꯕ ꯈꯪꯍꯜꯂꯛꯄꯗꯒꯤ ꯉꯥꯏꯍꯥꯛ ꯂꯦꯞꯂꯕ ꯃꯇꯨꯡ ꯁꯦꯜ ꯑꯁꯤꯗ ꯌꯥꯎꯗꯕ ꯑꯇꯣꯞꯄ ꯃꯍꯩꯔꯣꯏ ꯂꯨꯞ ꯈꯔ ꯑꯃꯨꯛ ꯂꯥꯛꯇꯨꯅ ꯚꯣꯠ ꯃꯁꯤꯡ ꯊꯤꯅꯕ ꯋꯥꯐꯝ ꯊꯝꯂꯛꯄꯗꯒꯤ ꯄꯨꯂꯤꯁ ꯀꯧꯗꯨꯅ ꯚꯣꯠ ꯃꯁꯤꯡ ꯊꯤꯕ ꯍꯧꯅꯕ ꯍꯣꯠꯅꯔꯤꯉꯩꯗ ꯌꯥꯝꯂꯕ ꯃꯍꯩꯔꯣꯏꯁꯤꯡ ꯂꯥꯛꯇꯨꯅ ꯕꯦꯂꯣꯠ ꯕꯣꯛꯁ ꯌꯥꯎꯅ ꯄꯣꯠꯂꯝ ꯀꯌꯥ ꯊꯨꯒꯥꯏꯔꯝꯂꯦ ꯍꯥꯏꯔꯤ꯫ ꯉꯁꯤ ꯃꯣꯗꯔꯟ ꯀꯣꯂꯦꯖꯗ ꯊꯣꯛꯏꯕ ꯏꯔꯥꯡ ꯑꯁꯤ ꯑꯩꯈꯣꯏ ꯑꯩꯈꯣꯏꯒꯤ ꯀꯥꯎꯟꯇꯤꯡꯁꯤ ꯄꯨꯡ 1ꯗꯒꯤ ꯍꯧꯒꯗꯕꯅꯤ꯫ ꯄꯨꯡ 1ꯗꯒꯤ ꯍꯧꯅꯅꯕ ꯑꯩꯈꯣꯏ ꯑꯦꯕ꯭ꯔꯤꯊꯤꯡ ꯔꯦꯗꯤ ꯂꯩꯔꯦ꯫ ꯃꯔꯛꯁꯤꯗ ꯑꯩꯈꯣꯏꯒꯤ ꯃꯣꯅꯤꯇꯔꯤꯡ ꯁꯦꯜꯅ ꯑꯩꯈꯣꯏꯒꯤ ꯀꯣꯂꯦꯖꯁꯤꯒꯤ ꯑꯣꯏꯕ ꯀꯦꯟꯗꯤꯗꯦꯠ ꯃꯉꯥ ꯔꯤꯖꯦꯛ ꯇꯧꯏ ꯑꯅ ꯍꯥꯏꯔꯦ꯫ ꯔꯤꯖꯦꯛ ꯇꯧꯕꯁꯤꯗ ꯃꯣꯏꯅ ꯀꯥꯎꯟꯇꯤꯡꯗꯤ ꯑꯗꯨꯝ ꯄ꯭ꯔꯣꯁꯦꯁ ꯆꯠꯊꯕꯤꯌꯨ, ꯑꯗꯨꯒ ꯇꯧꯕꯇꯕꯨ ꯃꯈꯣꯏꯅ ꯔꯤꯖꯦꯛ ꯇꯧꯈꯤꯕ ꯃꯤꯁꯤꯡꯁꯦ ꯃꯈꯣꯏꯒꯤ ꯔꯤꯖꯜ ꯍꯥꯏꯗꯣꯛꯄ ꯌꯥꯔꯣꯏꯅ ꯍꯥꯏꯔꯦ꯫ ꯑꯗꯒꯤ ꯋꯦꯔꯦꯁ ꯉꯁꯥꯏꯒꯤ ꯀꯦꯟꯗꯤꯗꯦꯠ ꯑꯩꯈꯣꯏꯒꯤ ꯃꯣꯏꯅ ꯔꯤꯖꯦꯛ ꯇꯧꯔꯦ ꯍꯥꯏꯔꯤꯕ ꯀꯦꯟꯗꯤꯗꯦꯠ ꯃꯉꯥꯁꯤꯅ ꯑꯃꯨꯛ ꯃꯣꯏꯅ ꯑꯩꯈꯣꯏꯗ ꯄꯤꯔꯤꯕ ꯄ꯭ꯔꯦꯁꯔꯁꯤꯅ ꯀꯔꯝꯍꯥꯏꯅ ꯄꯤꯒꯦ ꯍꯥꯏꯗ, "ꯑꯣꯖꯥ, ꯉꯁꯤꯒꯤ ꯅꯨꯃꯤꯠꯇ ꯀꯥꯎꯟꯇꯤꯡ ꯇꯧꯕꯤꯗꯕ ꯌꯥꯔꯣꯏ, ꯑꯗꯨꯒ ꯑꯩꯈꯣꯏ ꯔꯤꯖꯜ ꯍꯥꯏꯗꯣꯛꯄꯤꯗꯕ ꯌꯥꯔꯣꯏ"꯫ ꯑꯗꯩꯗꯤ ꯂꯥꯁꯇ ꯑꯩꯈꯣꯏꯅ ꯐꯥꯏꯅꯦꯜ ꯗꯤꯁꯤꯖꯟ ꯑꯃ ꯂꯧꯔꯕ ꯃꯇꯨꯡꯗ ꯑꯩꯈꯣꯏꯁꯤ ꯄꯨꯡ 5ꯗꯒꯤ ꯄ꯭ꯔꯣꯁꯦꯁꯁꯦ ꯊꯤꯕ ꯍꯧꯕꯅꯤ꯫ ꯊꯤꯕ ꯍꯧꯔꯕ ꯃꯇꯨꯡꯁꯤꯗ ꯃꯗꯒꯤ ꯁ꯭ꯃꯨꯠꯂꯤ ꯄꯨꯡ ꯑꯩꯈꯣꯏꯒꯤ ꯕꯨꯠ ꯃꯔꯤ ꯊꯤꯕ ꯂꯣꯏꯔꯀꯥꯟꯁꯤꯗ, ꯕꯨꯠ ꯃꯉꯥ ꯊꯤꯔꯀꯥꯟꯁꯤꯗ ꯁꯦꯀ꯭ꯌꯨꯔꯤꯇꯤꯁꯨ ꯂꯩ, ꯈꯪꯍꯧꯗꯕꯤꯗ ꯆꯩ ꯎꯇꯨꯞ ꯃꯌꯥꯝ ꯑꯃ ꯄꯥꯏꯔꯒ ꯃꯣꯏ 40-50 ꯆꯪꯉꯛꯑꯒ ꯍꯣꯜꯁꯤꯗ ꯂꯣꯏꯅꯃꯛ ꯗꯦꯃꯦꯖ ꯇꯧꯔꯝꯕꯅꯤ꯫ ꯃꯤꯖꯣꯔꯥꯝꯗ ꯄꯥꯡꯊꯣꯛꯀꯗꯧꯔꯤꯕ ꯑꯋꯥꯡ ꯅꯣꯡꯄꯣꯛꯀꯤ ꯔꯥꯏꯗꯔꯁꯤꯡꯒꯤ ꯃꯤꯠꯇ ꯁꯔꯨꯛ ꯌꯥꯔꯨꯅꯕ ꯔꯣꯌꯦꯜ ꯔꯥꯏꯗꯔꯁ ꯃꯅꯤꯄꯨꯔꯒꯤ ꯀꯥꯡꯕꯨ ꯑꯃ ꯏꯝꯐꯥꯜ ꯏꯁꯀꯤ SP ꯑꯉꯝ ꯀꯥꯃꯩꯅ ꯂꯝꯊꯥꯈ꯭ꯔꯦ꯫ ꯂꯥꯡꯒꯣꯜꯗ ꯂꯩꯕ ꯔꯥꯏꯗꯔꯁꯤꯡꯒꯤ ꯑꯣꯐꯤꯁꯇ ꯄꯥꯡꯊꯣꯛꯈꯤꯕ ꯂꯝꯊꯥꯕꯒꯤ ꯊꯧꯔꯝ ꯑꯁꯤꯗ ꯄ꯭ꯔꯦꯁꯤꯗꯦꯟꯠ RK ꯇꯣꯝꯕꯤꯁꯅꯥ ꯑꯃꯁꯨꯡ ꯑꯇꯩ ꯑꯦꯛꯖꯤꯀ꯭ꯌꯨꯇꯤꯚ ꯃꯦꯝꯕꯔ ꯀꯌꯥꯁꯨ ꯁꯔꯨꯛ ꯌꯥꯈꯤ꯫ ꯆꯍꯤ ꯈꯨꯗꯤꯡꯒꯤ ꯑꯋꯥꯡ ꯅꯣꯡꯄꯣꯛ ꯔꯥꯏꯗꯔꯁꯤꯡꯒꯤ ꯃꯤꯠ ꯑꯁꯤ ꯁ꯭ꯇꯦꯠ ꯍꯣꯡ ꯍꯣꯡꯗꯨꯅ ꯄꯥꯡꯊꯣꯛꯇꯨꯅ ꯂꯥꯛꯄꯅꯤ꯫ ꯍꯟꯗꯛ ꯆꯍꯤꯒꯤ ꯃꯤꯖꯣꯔꯥꯝꯗ ꯇꯥꯕꯅꯤ꯫ ꯃꯊꯪ ꯆꯍꯤꯗ ꯃꯅꯤꯄꯨꯔꯅ ꯌꯨꯝꯕꯨ ꯑꯣꯏꯗꯨꯅ ꯁꯉꯥꯏ ꯐꯦꯁꯇꯤꯚꯦꯜ ꯃꯅꯨꯡꯗ ꯄꯥꯡꯊꯣꯛꯅꯕ ꯍꯣꯠꯅꯒꯅꯤ ꯍꯥꯏꯅ ꯁꯦꯀ꯭ꯔꯦꯇꯔꯤꯅ ꯐꯣꯡꯗꯣꯛꯈꯤ꯫ SP ꯑꯉꯝ ꯀꯥꯃꯩꯅ ꯔꯥꯏꯗꯔꯁꯤꯡꯅ ꯇꯣꯉꯥꯟ ꯇꯣꯉꯥꯟꯕ ꯐꯤꯕꯝ ꯀꯌꯥꯗ ꯑꯋꯥ ꯑꯅꯥ ꯈꯥꯡꯗꯨꯅ ꯃꯁꯥꯗ ꯊꯥꯖꯕ ꯍꯦꯟꯒꯠꯍꯟꯗꯨꯅ ꯃꯗꯨꯅ ꯑꯦꯛꯁꯄꯤꯔꯤꯌꯦꯟꯁ ꯑꯃ ꯑꯣꯏꯍꯟꯅꯤꯡꯏ ꯍꯥꯏꯈꯤ꯫ We will meet different situations, different terrain, ꯂꯝꯕꯤ ꯑꯐꯕ, ꯐꯠꯇꯕ, ꯎꯐꯨꯟ, ꯅꯨꯡꯁꯤꯠ, ꯅꯣꯡ ꯃꯌꯥꯝ ꯂꯥꯛꯄꯁꯤ, we build confidence. ꯑꯁ, ꯅꯣꯡ ꯃꯔꯛꯇꯁꯨ ꯑꯩ ꯉꯝꯃꯤ, ꯎꯐꯨꯟ ꯃꯔꯛꯇꯁꯨ ꯉꯝꯃꯤ, ꯂꯝꯕꯤꯁꯤꯗꯁꯨ ꯑꯩ ꯉꯝꯃꯤ꯫ ꯃꯗꯨꯒꯤ ꯑꯦꯛꯁꯄꯤꯔꯤꯌꯦꯟꯁꯇꯣ, ꯀꯥꯟꯅꯕꯗꯣ ꯂꯧꯁꯦ ꯍꯥꯏꯕꯅꯤꯗ꯫ Otherwise, just simply riding, ꯃꯣꯇꯣꯔꯁꯥꯏꯀꯜꯒꯤ ꯃꯈꯣꯟ ꯗꯨꯛ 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 ꯇꯧꯕꯗꯣ ꯅꯨꯡꯉꯥꯏꯕꯗꯨ ꯈꯛꯇ ꯅꯠꯇꯦ ꯍꯥꯏꯕꯅꯤꯗ ꯑꯩꯅ ꯍꯥꯏꯕꯗꯤ꯫ ꯗꯤꯐ꯭ꯔꯦꯟ ꯀꯥꯏꯟ ꯑꯣꯐ ꯑꯦꯛꯁꯄꯤꯔꯤꯌꯦꯟꯁ ꯃꯌꯥꯝ ꯐꯪꯕꯗꯣ, ꯃꯗꯨ ꯀꯥꯟꯅꯕꯗꯣ ꯂꯧꯁꯦ ꯍꯥꯏꯕꯅꯤ꯫ ꯍꯦꯟꯗꯤꯀꯦꯞ ꯗꯦꯕꯂꯞꯃꯦꯟꯠ ꯐꯥꯎꯟꯗꯦꯁꯟ ꯃꯅꯤꯄꯨꯔꯅ ꯗꯤꯁꯑꯦꯕꯤꯂꯤꯇꯤ ꯑꯣꯏꯔꯕ ꯃꯤꯑꯣꯏꯁꯤꯡꯒꯤ ꯄꯣꯁ ꯃꯦꯇ꯭ꯔꯤꯛ ꯁ꯭ꯀꯣꯂꯔꯁꯤꯞ ꯌꯦꯟꯊꯣꯛꯈ꯭ꯔꯦ꯫ ꯁꯒꯣꯜꯕꯟ ꯇꯦꯔꯥ ꯄꯨꯈ꯭ꯔꯤ ꯃꯄꯥꯜꯗ ꯂꯩꯕ ꯐꯥꯎꯟꯗꯦꯁꯟꯒꯤ ꯑꯣꯐꯤꯁꯇ ꯄꯥꯡꯊꯣꯛꯈꯤꯕ ꯊꯧꯔꯝ ꯑꯁꯤꯗ ꯆꯦꯌꯔꯃꯦꯟ ꯗꯣꯛꯇꯔ CH ꯔꯨꯄꯆꯟꯗ꯭ꯔ ꯑꯃꯁꯨꯡ ꯖꯦꯅꯔꯦꯜ ꯁꯦꯀ꯭ꯔꯦꯇꯔꯤ ꯗꯣꯛꯇꯔ ꯁꯥꯄꯝ ꯖꯁꯣꯕꯟꯇꯁꯨ ꯁꯔꯨꯛ ꯌꯥꯈꯤ꯫ ꯁ꯭ꯀꯣꯂꯔꯁꯤꯞ ꯑꯁꯤ ꯄꯣꯁꯠ ꯃꯦꯇ꯭ꯔꯤꯛ ꯃꯍꯩꯔꯣꯏꯁꯤꯡꯅ ꯀ꯭ꯋꯥꯂꯤꯐꯥꯏꯡ ꯑꯦꯛꯖꯥꯃꯤꯅꯦꯁꯟꯗ ꯆꯥꯗ 50 ꯐꯪꯕꯁꯤꯡꯗ ꯄꯤꯕꯅꯤ꯫ ꯍ꯭ꯌꯨꯃꯦꯟ ꯔꯤꯁꯣꯔꯁ ꯏꯟꯗꯁꯇ꯭ꯔꯤ ꯑꯁꯤ ꯈ꯭ꯋꯥꯏꯗꯒꯤ ꯃꯔꯨꯑꯣꯏꯕ ꯁꯦꯛꯇꯔ ꯑꯃꯅꯤ ꯍꯥꯏꯅ ꯍꯤꯜꯁ ꯑꯦꯔꯤꯌꯥ ꯀꯃꯤꯇꯤꯒꯤ ꯚꯥꯏꯁ ꯆꯦꯌꯔꯃꯦꯟ MLA Z ꯀꯤꯈꯣꯟꯕꯧ ꯅ꯭ꯌꯨꯃꯥꯏꯅ ꯐꯣꯡꯗꯣꯛꯈ꯭ꯔꯦ꯫ ꯇꯃꯦꯡꯂꯣꯡ ꯗꯤꯁꯇ꯭ꯔꯤꯛꯀꯤ ꯃꯅꯨꯡ ꯆꯟꯕ ꯃꯀꯨꯏ ꯈꯨꯜꯗ ꯄꯥꯡꯊꯣꯛꯈꯤꯕ ꯁꯥꯟꯅ ꯈꯣꯠꯅꯕ ꯑꯃꯁꯨꯡ ꯍꯔꯥꯎ ꯀꯨꯝꯍꯩꯒꯤ ꯊꯧꯔꯝ ꯍꯧꯗꯣꯛꯄꯗ ꯋꯥꯐꯝ ꯑꯁꯤ ꯐꯣꯡꯗꯣꯛꯈꯤꯕꯅꯤ꯫ ꯊꯧꯔꯝ ꯑꯁꯤꯗ 9ꯁꯨꯕ ꯗ꯭ꯔꯣꯒꯥ ꯔꯦꯖꯤꯃꯦꯟꯠꯀꯤ ꯁꯦꯀꯦꯟ ꯂꯦꯐꯇꯤꯅꯦꯟꯠ ꯑꯣꯝꯕꯤꯔ ꯄꯋꯥ, ADC ꯇꯃꯦꯡꯂꯣꯡꯒꯤ ꯚꯥꯏꯁ ꯆꯦꯌꯔꯃꯦꯟ ꯍꯨꯃꯥꯂꯤꯌꯥ ꯕꯧ ꯑꯃꯁꯨꯡ ꯃꯦꯝꯕꯔ ꯍꯥꯠꯂꯤꯡ ꯗꯣꯉꯦꯜꯁꯨ ꯁꯔꯨꯛ ꯌꯥꯈꯤ꯫ MLAꯅ ꯍꯧꯖꯤꯛꯀꯤ ꯃꯇꯝ ꯑꯁꯤ ꯍꯤꯔꯝ ꯈꯨꯗꯤꯡꯃꯛꯇ ꯑꯊꯣꯏ ꯑꯍꯦꯟ ꯇꯥꯟꯅꯕ ꯃꯇꯝꯅꯤ꯫ ꯇꯥꯡꯀꯛ ꯑꯁꯤꯗ ꯃꯍꯩꯔꯣꯏꯁꯤꯡꯅ ꯃꯇꯤꯛ ꯆꯥꯕ ꯃꯤ ꯑꯣꯏꯅꯅꯕ ꯍꯣꯠꯅꯕ ꯗꯔꯀꯥꯔ ꯑꯣꯏ꯫ ꯑꯣꯖꯥꯁꯤꯡꯅꯁꯨ ꯍ꯭ꯌꯨꯃꯦꯟ ꯔꯤꯁꯣꯔꯁ ꯃꯄꯨꯡ ꯐꯥꯅ ꯐꯒꯠꯅꯕ ꯍꯣꯠꯅꯕ ꯆꯪꯏ꯫ ꯃꯀꯨꯏ ꯍꯥꯏ ꯁ꯭ꯀꯨꯜ ꯑꯃꯗꯤ ꯄꯦꯔꯥꯒꯣꯟ ꯏꯪꯂꯤꯁ ꯁ꯭ꯀꯨꯜ ꯑꯅꯤ ꯑꯁꯤ ꯑꯊꯨꯕ ꯃꯇꯝꯗ ꯃꯄꯨꯡ ꯐꯥꯕ ꯁ꯭ꯀꯨꯜ ꯑꯣꯏꯅꯅꯕ ꯍꯣꯠꯅꯒꯅꯤ꯫ ꯃꯀꯨꯏꯗꯒꯤ ꯂꯝꯀꯥ ꯐꯥꯎꯕ ꯀꯣꯏꯂꯥꯁ ꯊꯥꯅꯕ ꯍꯣꯠꯅꯔꯤ꯫ ꯏꯝꯐꯥꯜ ꯗꯤꯃꯥꯄꯨꯔ ꯂꯝꯕꯤ ꯇꯦꯟꯁꯤꯟꯅꯅꯕ ꯂꯩꯃꯈꯣꯡꯗꯒꯤ ꯃꯀꯨꯏ, ꯇꯥꯃꯩ, ꯇꯥꯃꯩꯗꯒꯤ ꯇꯥꯂꯦꯡ ꯐꯥꯎꯕꯒꯤ ꯂꯝꯕꯤ ꯅꯣꯔꯊ ꯏꯁꯇꯔꯟ ꯀꯥꯎꯟꯁꯤꯜꯒꯤ ꯃꯈꯥꯗ ꯁꯦꯝꯅꯅꯕ ꯍꯣꯠꯅꯔꯤ ꯍꯥꯏꯈꯤ꯫ There are so many industrialists, there are so many people who run industry. They may be running a different kind of automobile, different kind of industry. Among the industries, the most important, the most vital industry is human resource development. ꯁꯉꯥꯏꯄ꯭ꯔꯧ ꯃꯅꯤꯡ FCI ꯂꯝꯕꯤꯗ ꯍꯧꯖꯤꯛ ꯀꯣꯏꯂꯥꯁ ꯊꯥꯔꯤꯕ ꯑꯁꯤ ꯀ꯭ꯋꯥꯂꯤꯇꯤ ꯃꯦꯟꯇꯦꯟ ꯇꯧꯗꯦ ꯍꯥꯏꯅ ꯂꯩꯀꯥꯏꯒꯤ ꯃꯤꯌꯥꯝꯅ ꯂꯝꯕꯤ ꯊꯤꯡꯖꯤꯟꯈ꯭ꯔꯦ꯫ ꯁꯉꯥꯏꯄ꯭ꯔꯧ ꯃꯍꯤꯂꯥ ꯃꯟꯗꯜꯒꯤ ꯄ꯭ꯔꯦꯁꯤꯗꯦꯟꯠ ꯄꯨꯅꯦꯁꯣꯔꯤꯅ ꯁꯔꯀꯥꯔꯒꯤ ꯃꯔꯤ ꯂꯩꯅꯕ ꯑꯣꯊꯣꯔꯤꯇꯤꯅ ꯀ꯭ꯋꯥꯂꯤꯇꯤ ꯃꯦꯟꯇꯦꯟ ꯇꯧꯅ ꯁꯣꯟꯒꯗꯕꯅꯤ, ꯃꯗꯨ ꯅꯠꯇ꯭ꯔꯕꯗꯤ ꯂꯝꯕꯤ ꯊꯤꯡꯕꯒꯤ ꯈꯣꯡꯖꯪ ꯍꯟꯗꯣꯛꯂꯣꯏ ꯍꯥꯏꯈꯤ꯫ ꯃꯤ ꯂꯥꯈ 30-40ꯒꯤ ꯄꯨꯛꯆꯥꯛ ꯄꯣꯔꯛꯏꯕ ꯂꯝꯕꯤ ꯑꯃꯗ ꯁꯨꯃꯥꯏꯅ ꯀꯣꯏꯂꯥꯁ ꯊꯥꯕꯁꯤꯗꯤ ꯑꯩꯈꯣꯏ ꯑꯃꯨꯛꯇꯁꯨ ꯊꯦꯡꯅꯗꯦ꯫ ꯑꯩꯈꯣꯏ ꯁꯤ ꯀ꯭ꯋꯥꯂꯤꯇꯤ ꯃꯦꯟꯇꯦꯟ ꯂꯩꯅ ꯊꯥꯕꯤꯌꯨ ꯍꯥꯏꯕꯅꯤ꯫ ꯁꯤꯗꯤ ꯀꯣꯏꯂꯥꯁꯁꯤꯗꯤ ꯂꯣꯏ ꯐꯛꯀꯠꯄ ꯌꯥꯔꯦ꯫ ꯉꯔꯥꯡꯗ ꯊꯥꯗ ꯉꯥꯏ, ꯅꯍꯥꯟꯗ ꯊꯥꯗ ꯉꯥꯏꯕ ꯄꯣꯠꯁꯤꯕꯨ ꯁꯤ ꯁꯨꯃꯥꯏꯅ ꯁꯨꯝ ꯊꯥꯔꯒꯗꯤ ꯀꯃꯥꯏꯅ ꯂꯩꯕꯥꯛꯁꯤ ꯆꯥꯎꯈꯠꯄ ꯌꯥꯗꯣꯏꯅꯣ? ꯁꯤ ꯅꯨꯃꯤꯠ ꯅꯤꯅꯤ ꯁꯨꯅ ꯕꯥꯎꯗꯔ ꯇꯩꯔꯦꯕ꯫ ꯁꯤꯗꯤ ꯐꯥꯎꯟꯗꯦꯁꯟ ꯌꯥꯎꯗꯅ ꯕꯥꯎꯗꯔ ꯇꯩꯔꯒꯗꯤ ꯀꯔꯝꯍꯥꯏꯅ ꯈꯥꯡꯒꯗꯣꯏꯅꯣꯕ? ꯑꯗꯨ ꯁꯤ ꯀ꯭ꯋꯥꯂꯤꯇꯤ ꯃꯦꯟꯇꯦꯟ ꯂꯩꯅ ꯊꯥꯕꯤꯌꯨ ꯍꯥꯏꯔꯒ ꯊꯤꯀꯥꯗꯥꯔ ꯑꯗꯨ ꯍꯧꯖꯤꯛ ꯂꯥꯛꯑꯝꯃꯦ꯫ ꯂꯥꯛꯑꯒ ꯃꯥꯅ ꯑꯩꯈꯣꯏꯗ ꯀꯩꯅꯣ, ꯂꯦꯇꯔ ꯍꯦꯗ ꯄꯤꯌꯨ, ꯑꯗꯨ ꯄꯤꯌꯨ, ꯉꯁꯤ ꯅꯣꯡꯃꯒꯤ ꯂꯦꯕꯔ ꯂꯦꯞꯍꯟꯕꯒꯤ ꯂꯦꯕꯔ ꯆꯥꯔꯖ ꯄꯤꯌꯨ ꯈꯣꯠꯂꯣꯅ ꯃꯥꯅ ꯍꯥꯏꯔꯝꯃꯤ꯫ ꯃꯗꯨ ꯑꯩꯈꯣꯏꯅ ꯃꯋꯥ ꯂꯧꯗꯦ꯫ ꯑꯥꯗ ꯑꯆꯧꯕꯗ ꯃꯤꯅꯤꯁꯇꯔ ꯃꯟꯗꯣꯟ ꯑꯃ ꯑꯃꯗ ꯑꯩꯈꯣꯏ ꯍꯥꯏꯒꯦ ꯍꯥꯏꯗꯅ ꯃꯥ ꯍꯧꯖꯤꯛ ꯑꯩꯈꯣꯏ ꯊꯕꯛ ꯂꯦꯞꯍꯜꯂꯤꯕꯅꯦꯕ꯫ ꯍꯧꯈꯤꯕ ꯇꯥꯡ 14ꯗ ꯊꯕꯛ ꯁꯨꯅꯅꯕ ꯋꯥꯏꯈꯤꯕ JCB ꯗ꯭ꯔꯥꯏꯚꯔꯒ ꯀꯣꯟꯅꯅ ꯃꯐꯝ ꯈꯪꯗꯅ ꯃꯥꯡꯈ꯭ꯔꯦ꯫ ꯗ꯭ꯔꯥꯏꯚꯔ ꯑꯃꯁꯨꯡ JCB ꯑꯊꯨꯕ ꯃꯇꯝꯗ ꯊꯥꯗꯣꯔꯛꯎ ꯍꯥꯏꯕ ꯗꯥꯕꯤꯗ ꯈꯨꯔꯥꯏ ꯁꯥꯖꯣꯔ ꯂꯩꯀꯥꯏ ꯃꯩꯔꯥ ꯄꯥꯏꯕꯤꯅ ꯋꯥꯀꯠ ꯃꯤꯐꯝ ꯆꯠꯊꯈ꯭ꯔꯦ꯫ ꯗ꯭ꯔꯥꯏꯚꯔ ꯑꯁꯤꯒꯤ ꯃꯃꯤꯡ ꯃꯩꯁꯅꯥꯝ ꯗꯦꯕꯔꯥꯖ, ꯆꯍꯤ 23, ꯑꯄꯣꯛꯄ ꯂꯩꯈꯤꯗ꯭ꯔꯕ ꯎꯇꯣꯔ ꯈꯨꯔꯥꯏ ꯁꯥꯖꯣꯔ ꯂꯩꯀꯥꯏꯗꯒꯤꯅꯤ꯫ JCBꯒꯤ ꯃꯄꯨꯅ ꯁꯤꯡꯖꯃꯩ ꯆꯅꯝ ꯄꯨꯈ꯭ꯔꯤ ꯃꯄꯥꯜꯗꯒꯤ CH Anil ꯀꯨꯃꯥꯔꯒꯤꯅꯤ꯫ ꯊꯥ ꯑꯁꯤꯒꯤ 14ꯗ ꯕꯥꯁꯤꯈꯣꯡꯗ ꯄ꯭ꯔꯙꯥꯟ ꯑꯃꯒꯤ ꯊꯕꯛ ꯁꯨꯒꯅꯤ ꯍꯥꯏꯗꯨꯅ ꯃꯤꯑꯣꯏ ꯑꯅꯤꯅ ꯋꯥꯏꯈꯤꯕꯅꯤ꯫ ꯊꯕꯛ ꯁꯨꯐꯝꯗꯁꯨ ꯆꯠꯇꯨꯅ ꯌꯦꯡꯅꯔꯨꯔꯦ, ꯑꯗꯨꯕꯨ ꯉꯁꯤ ꯐꯥꯎꯕ ꯃꯐꯝ ꯈꯪꯗꯅ ꯂꯩꯔꯦ ꯍꯥꯏꯔꯦ꯫ ꯗꯦꯕꯔꯥꯖꯀꯤ ꯑꯄꯣꯛꯄꯤ ꯃꯃꯥꯅ ꯃꯍꯥꯛꯀꯤ ꯃꯆꯥꯕꯨ ꯀꯅꯥꯒꯨꯝꯕꯅ ꯐꯥꯖꯤꯟꯕ ꯌꯥꯎꯔꯕꯗꯤ ꯇꯦꯛꯇ ꯀꯥꯏꯗꯅ ꯊꯥꯗꯣꯛꯄꯤꯔꯛꯎ, ꯃꯩꯔꯥ ꯄꯥꯏꯕꯤ ꯑꯃꯅ ꯁꯔꯀꯥꯔꯅ ꯅꯨꯃꯤꯠ 3ꯅꯤ ꯐꯥꯎꯕꯒꯤ ꯃꯅꯨꯡꯗ ꯇꯦꯛꯇ ꯀꯥꯏꯗꯅ ꯊꯥꯗꯣꯔꯛꯅꯕ ꯍꯣꯠꯅꯗ꯭ꯔꯕꯗꯤ ꯑꯀꯟꯕ ꯈꯣꯡꯖꯪ ꯆꯪꯁꯤꯜꯂꯒꯅꯤ ꯍꯥꯏꯈꯤ꯫ ꯇꯦꯛꯇ ꯀꯥꯏꯗꯅ ꯀꯔꯝꯕ ꯁꯪꯁꯊꯥꯅ ꯃꯤꯅꯨꯡꯁꯤꯒ ꯂꯣꯏꯅ ꯊꯥꯗꯣꯛꯄꯤꯔꯣ ꯍꯥꯏꯕ ꯋꯥꯍꯩꯁꯦ ꯑꯩꯈꯣꯏ ꯄ꯭ꯔꯖꯥ, ꯈꯨꯔꯥꯏ ꯄ꯭ꯔꯖꯥꯅ ꯃꯈꯣꯏꯗ ꯑꯩꯈꯣꯏꯅ ꯍꯥꯏꯖꯔꯤ꯫ ꯏꯆꯥ ꯑꯃꯒꯨꯝꯅ, ꯃꯥꯒꯤ ꯃꯅꯥꯎ ꯑꯃꯒꯨꯝꯅ, ꯃꯥꯒꯤ ꯃꯆꯥ ꯑꯃꯒꯨꯝꯅ ꯃꯥꯕꯨ ꯅꯨꯡꯁꯤꯅ, ꯆꯦꯠꯅ ꯅꯨꯡꯁꯤꯅ ꯃꯃꯥꯒꯤ ꯐꯤꯒꯥꯎꯗ ꯍꯥꯞꯄꯤꯌꯨ ꯍꯥꯏꯕ ꯋꯥꯍꯩꯁꯦ ꯄ꯭ꯔꯖꯥ ꯃꯌꯥꯝꯒꯤ ꯈꯧꯂꯥꯎꯅꯤ ꯍꯥꯏꯅ ꯍꯥꯏꯖꯅꯤꯡꯏ꯫ ꯏꯝꯐꯥꯜ ꯋꯦꯁ ꯗꯤꯁꯇ꯭ꯔꯤꯛ ꯄꯨꯂꯤꯁ ꯀꯃꯥꯟꯗꯣꯅ ꯊꯥ ꯑꯁꯤꯒꯤ 16ꯀꯤ ꯅꯨꯡꯊꯤꯜ ꯄꯨꯡ 3ꯒ ꯃꯤꯅꯤꯠ 15 ꯇꯥꯕ ꯃꯇꯝꯗ ꯂꯤꯂꯣꯡ ꯍꯥꯌꯔ ꯁꯦꯀꯦꯟꯗꯔꯤ ꯁ꯭ꯀꯨꯜ ꯃꯅꯥꯛꯇꯒꯤ KCPꯒꯤ ꯃꯤꯑꯣꯏ ꯑꯃ ꯐꯥꯔꯦ꯫ ꯗꯤꯁꯇ꯭ꯔꯤꯛ ꯑꯁꯤꯒꯤ SPꯒꯤ ꯆꯦꯔꯣꯜ ꯑꯃꯗ ꯐꯥꯒꯠꯂꯕ ꯃꯤꯑꯣꯏ ꯑꯗꯨꯗꯤ ꯁꯣꯏꯕꯝ ꯕꯁꯟꯇ, ꯆꯍꯤ 28, ꯑꯄꯣꯛꯄ ꯁꯔꯠ, ꯋꯥꯡꯒꯣꯏ ꯏꯔꯝ ꯁꯤꯐꯥꯏ ꯂꯩꯐ꯭ꯔꯥꯛꯄꯝ ꯃꯌꯥꯏ ꯂꯩꯀꯥꯏꯗꯒꯤꯅꯤ ꯍꯥꯏꯔꯦ꯫ ꯅꯣꯡꯃꯥꯏꯊꯦꯝ ꯄꯍꯥꯔꯤ ꯂꯩꯈꯤꯗꯕꯒꯤ ꯇꯔꯦꯠꯁꯨꯕ ꯅꯤꯡꯁꯤꯡ ꯊꯧꯔꯝ ꯂꯝꯌꯥꯟꯕ ꯁꯪꯂꯦꯟꯗ ꯄꯥꯡꯊꯣꯛꯈ꯭ꯔꯦ꯫ ꯅꯣꯡꯃꯥꯏꯊꯦꯝ ꯄꯍꯥꯔꯤ ꯃꯦꯃꯣꯔꯤꯌꯦꯜ ꯇ꯭ꯔꯁꯅ ꯁꯤꯟꯗꯨꯅ ꯄꯥꯡꯊꯣꯛꯈꯤꯕ ꯊꯧꯔꯝ ꯑꯁꯤꯗ DDK ꯏꯝꯐꯥꯜꯒꯤ ꯔꯤꯇꯥꯌꯔ ꯗꯤꯔꯦꯛꯇꯔ ꯁꯒꯣꯜꯁꯦꯝ ꯏꯟꯗ꯭ꯔꯀꯨꯃꯥꯔ, ꯇ꯭ꯔꯁꯀꯤ ꯄ꯭ꯔꯦꯁꯤꯗꯦꯟꯠ B ꯖꯌꯟꯇꯀꯨꯃꯥꯔꯁꯨ ꯁꯔꯨꯛ ꯌꯥꯈꯤ꯫ ꯁꯛꯅꯥꯏꯔꯕ ꯑꯏꯕ ꯈꯨꯃꯟꯊꯦꯝ ꯄ꯭ꯔꯀꯥꯁꯇ ꯂꯥꯏꯐ ꯇꯥꯏꯝ ꯑꯦꯆꯤꯚꯃꯦꯟꯠ ꯑꯦꯋꯥꯔꯗ ꯄꯤꯗꯨꯅ ꯏꯀꯥꯏ ꯈꯨꯝꯅꯈꯤ꯫ ꯃꯔꯤꯁꯨꯕ ꯄꯍꯥꯔꯤ ꯅꯤꯡꯁꯤꯡ ꯁꯩꯗꯥꯅꯕꯗ ꯃꯀꯣꯛ ꯃꯊꯪ ꯇꯥꯔꯕꯁꯤꯡꯗ ꯃꯅꯥ ꯃꯊꯨꯝꯁꯤꯡꯁꯨ ꯌꯦꯟꯊꯣꯛꯈꯤ꯫ ꯉꯁꯥꯏꯒꯤ ꯃꯥꯅ ꯁꯛꯑꯝꯕ ꯏꯁꯩ ꯃꯅꯤꯄꯨꯔꯒꯤ ꯀꯥꯆꯤꯟ ꯀꯣꯌꯥꯗ ꯃꯁꯤꯁꯨ ꯑꯗꯨꯃꯛ ꯅꯤꯟꯗꯨꯅ ꯂꯩ꯫ ꯍꯧꯖꯤꯛꯇ ꯏꯆꯥꯁꯤꯡ ꯏꯁꯨꯁꯤꯡꯅ ꯁꯛꯄꯤꯈꯤꯕ ꯏꯁꯩ, ꯅꯨꯡꯁꯤꯈ꯭ꯔꯕ ꯏꯁꯩꯗꯣ ꯄꯍꯥꯔꯤꯅ ꯃꯇꯝ ꯑꯃꯗ ꯁꯛꯑꯝꯕ ꯏꯁꯩꯅꯤ ꯈꯜꯂꯨꯕꯗ ꯃꯤꯠꯇꯒꯤ ꯄꯤꯔꯥꯡ ꯇꯣꯏꯅ ꯁꯤꯟꯊꯩ꯫ ꯃꯅꯤꯄꯨꯔ ꯄꯤꯄꯜꯁ ꯄꯥꯔꯇꯤꯒꯤ ꯚꯥꯏꯁ ꯄ꯭ꯔꯦꯁꯤꯗꯦꯟꯠ ꯑꯅꯤ, ꯋꯥꯔꯀꯤꯡ ꯀꯃꯤꯇꯤꯒꯤ ꯃꯦꯝꯕꯔ ꯇꯔꯦꯠ, ꯏꯂꯦꯛꯁꯟ ꯀꯃꯤꯇꯤꯒꯤ ꯃꯦꯝꯕꯔ ꯑꯅꯤ ꯑꯃꯁꯨꯡ ꯗꯤꯁꯤꯄ꯭ꯂꯤꯅꯔꯤ ꯀꯃꯤꯇꯤꯒꯤ ꯃꯦꯝꯕꯔ ꯑꯃ ꯈꯟꯈ꯭ꯔꯦ꯫ ꯚꯥꯏꯁ ꯄ꯭ꯔꯦꯁꯤꯗꯦꯟꯠ ꯑꯣꯏꯅꯥꯝ ꯖꯣꯒꯤꯟꯗ꯭ꯔꯣ ꯑꯃꯁꯨꯡ ꯅꯤꯉꯣꯝꯕꯝ ꯑꯣꯖꯤꯠ ꯌꯥꯎꯔꯤ꯫ ꯍꯧꯖꯤꯛ ꯊꯕꯛ ꯑꯃ ꯇꯧꯕꯗ ꯇꯨꯡꯒꯤꯗꯃꯛ ꯈꯜꯂꯒ ꯃꯤꯌꯥꯝꯒꯤ ꯃꯇꯦꯡ ꯄꯥꯡꯕ ꯃꯇꯝ ꯌꯧꯔꯦ ꯍꯥꯏꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ Th ꯂꯣꯀꯦꯁꯣꯔꯅ ꯍꯥꯏꯈ꯭ꯔꯦ꯫ ꯀꯩꯕꯤ ꯀꯨꯃꯨꯗꯥ ꯃꯜꯇꯤꯄꯔꯄꯁ ꯍꯣꯜ ꯃꯤꯌꯥꯝꯗ ꯈꯨꯠꯁꯤꯟꯅꯕꯒꯤ ꯊꯧꯔꯝꯗ ꯋꯥꯐꯝ ꯑꯁꯤ ꯁ꯭ꯄꯤꯀꯔꯅ ꯐꯣꯡꯗꯣꯛꯈꯤꯕꯅꯤ꯫ ꯊꯧꯔꯝ ꯑꯁꯤꯗ ꯀꯩꯕꯤ ꯀꯨꯃꯨꯗꯥ ꯗꯦꯕꯂꯞꯃꯦꯟꯠ ꯀꯃꯤꯇꯤꯒꯤ ꯄ꯭ꯔꯦꯁꯤꯗꯦꯟꯠ PS ꯉꯧꯕꯁꯨ ꯁꯔꯨꯛ ꯌꯥꯈꯤ꯫ ꯍꯣꯜ ꯑꯁꯤ MLA local area development ꯐꯟꯗꯒꯤ ꯁꯥꯈꯤꯕꯅꯤ꯫ ꯁ꯭ꯄꯤꯀꯔꯅ ꯊꯕꯛ ꯑꯃ ꯇꯧꯕꯗ ꯌꯦꯡꯊꯤꯕ ꯑꯃꯁꯨꯡ ꯌꯦꯡꯁꯤꯟꯕꯒꯤ ꯆꯠꯅꯕꯤ ꯑꯁꯤ ꯊꯥꯗꯣꯛꯄ ꯃꯇꯝ ꯌꯧꯔꯦ꯫ ꯃꯁꯤꯒꯤ ꯃꯍꯨꯠꯇ ꯆꯥꯎꯈꯠ ꯊꯧꯔꯥꯡ ꯂꯝꯕꯤꯗ ꯃꯇꯦꯡ ꯄꯥꯡꯃꯤꯟꯅꯕ ꯃꯇꯝ ꯌꯧꯔꯦ꯫ ꯁꯔꯀꯥꯔꯅ ꯄꯥꯏꯈꯠꯂꯤꯕ ꯊꯕꯛꯁꯤꯡ ꯃꯥꯏ ꯄꯥꯛꯅꯅꯕ ꯃꯤꯌꯥꯝꯅ ꯀꯣꯑꯣꯄꯔꯦꯁꯟ ꯄꯤꯕꯤꯌꯨ ꯍꯥꯏꯈꯤ꯫ ꯑꯩꯅ ꯂꯩꯀꯥꯏ ꯈꯨꯗꯤꯡ ꯀꯝꯃꯨꯅꯤꯇꯤ ꯍꯣꯜ ꯁꯥꯔꯁꯨ, ꯈꯨꯡꯒꯪ ꯈꯨꯗꯤꯡ ꯁꯥꯔꯁꯨ, ꯑꯦꯅꯤ ꯀ꯭ꯂꯕ ꯁꯥꯔꯁꯨ, ꯀꯣꯏꯂꯥꯁ ꯊꯥꯔꯁꯨ, ꯀ꯭ꯂꯕ ꯁꯥꯔꯁꯨ, ꯃꯤꯑꯣꯏꯕꯒꯤ ꯋꯥꯈꯜꯗ ꯃꯤꯑꯣꯏꯕꯁꯤꯅ ꯆꯥꯎꯈꯠꯇ꯭ꯔꯗꯤ ꯄꯨꯟꯁꯤꯗ ꯆꯥꯎꯈꯠꯂꯔꯣꯏꯗꯕ꯫ ꯑꯗꯨ ꯑꯣꯏꯕ ꯑꯣꯏꯔꯒꯗꯤ ꯑꯩꯈꯣꯏꯒꯤ ꯃꯇꯝꯗ ꯆꯥꯎꯈꯠꯂꯛꯇ꯭ꯔꯁꯨ, ꯄꯥꯕꯨꯡꯍꯣꯏ ꯃꯇꯝꯗ ꯆꯥꯎꯈꯠꯂꯛꯇ꯭ꯔꯦ꯫ ꯑꯗꯨꯗꯤ ꯑꯩꯈꯣꯏ ꯏꯆꯥ ꯏꯁꯨ ꯌꯦꯡꯅꯕꯅ ꯈꯜꯂꯒ ꯃꯣꯏꯅ 40 ꯌꯔꯁꯀꯤ, 50 ꯌꯔꯁꯀꯤ ꯆꯠꯅꯔꯝꯃꯦ ꯍꯥꯏꯅ ꯀꯝꯃꯨꯅꯤꯇꯤ ꯍꯣꯜꯁꯦ ꯁꯥꯁꯦ ꯍꯥꯏꯅ ꯁꯥꯔꯦ꯫ ꯑꯗꯨ ꯀꯅꯥꯒꯤꯅꯣ? ꯂꯦꯡꯗꯅ ꯏꯃꯥꯡꯗ ꯐꯝꯃꯤ ꯏꯆꯥ ꯏꯁꯨꯁꯤꯡ ꯉꯥꯛꯇꯅꯤ꯫ ꯏꯆꯥ ꯏꯁꯨꯁꯤꯡ ꯂꯥꯏꯔꯤꯛ ꯂꯥꯏꯁꯨ ꯇꯝꯍꯜꯂꯒ ꯕ꯭ꯔꯦꯟ ꯐꯍꯜꯂꯒ ꯃꯤ ꯆꯥꯎꯈꯠꯅꯕ ꯃꯊꯧ ꯇꯥꯔꯦ ꯍꯧꯖꯤꯛꯁꯦ꯫ ꯉꯁꯤ ꯑꯌꯨꯛ ꯑꯉꯟꯕ ꯄꯨꯡ 4 ꯇꯥꯔꯝꯗꯥꯏꯗ ꯁꯤꯇꯤ ꯄꯨꯂꯤꯁ ꯁ꯭ꯇꯦꯁꯟꯒꯤ ꯃꯅꯨꯡ ꯆꯟꯕ MG ꯑꯦꯚꯦꯅ꯭ꯌꯨꯗꯒꯤ ꯃꯦꯖꯣꯔ ꯈꯨꯜ ꯆꯠꯄ ꯂꯝꯕꯤ ꯃꯆꯤꯜꯗ ꯕꯣꯝ ꯑꯃ ꯄꯣꯈꯥꯏꯈ꯭ꯔꯦ꯫ ꯊꯧꯗꯣꯛ ꯑꯗꯨꯗ ꯃꯅꯥꯛ ꯅꯛꯄꯗ ꯂꯩꯕ ꯗꯨꯀꯥꯟ ꯈꯔ ꯑꯀꯥꯏ ꯑꯇꯣꯏ ꯊꯣꯛꯄ ꯅꯠꯇꯅ ꯑꯁꯣꯛ ꯑꯄꯟ ꯌꯥꯎꯈꯤꯗꯦ꯫ ꯕꯣꯝ ꯑꯗꯨ ꯀꯅꯥꯅ ꯄꯣꯈꯥꯏꯍꯟꯈꯤꯕꯅꯣ ꯍꯥꯏꯕ ꯍꯧꯖꯤꯛ ꯐꯥꯎꯕꯒꯤ ꯑꯣꯏꯅꯗꯤ ꯀ꯭ꯂꯦꯝ ꯇꯧꯔꯛꯄ ꯂꯩꯇ꯭ꯔꯤ꯫ ꯁꯅꯥ ꯂꯩꯄꯥꯛ ꯅꯥꯆꯣꯝ ꯑꯥꯔꯇꯤꯁꯀꯤ 17ꯁꯨꯕ ꯐꯥꯎꯟꯗꯦꯁꯟ ꯗꯦ ꯉꯁꯤ ꯈꯥꯒꯦꯝꯄꯜꯂꯤ ꯄꯟꯈꯥ ꯍꯨꯏꯗ꯭ꯔꯣꯝ ꯂꯩꯀꯥꯏꯗ ꯂꯩꯕ ꯁꯅꯥ ꯂꯩꯄꯥꯛ ꯅꯥꯆꯣꯝ ꯑꯥꯔꯇꯤꯁꯀꯤ ꯗꯤꯔꯦꯛꯇꯔ ꯄ꯭ꯔꯐꯨꯜꯂꯣ ꯆꯟꯗ꯭ꯔꯒꯤ ꯌꯨꯝꯗ ꯄꯥꯡꯊꯣꯛꯈ꯭ꯔꯦ꯫ ꯊꯧꯔꯝ ꯑꯗꯨꯗ ꯍꯥꯟꯅꯒꯤ ꯃꯤꯅꯤꯁꯇꯔ ꯗꯣꯛꯇꯔ ꯔꯦꯝ ꯅꯔꯥ ꯑꯃꯗꯤ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯃꯔꯨꯑꯣꯏꯕ ꯊꯧꯄꯨꯕꯁꯤꯡ ꯌꯥꯎꯅ ꯂꯤꯂꯥꯔꯣꯏ ꯀꯌꯥꯅ ꯁꯔꯨꯛ ꯌꯥꯈꯤ꯫ ꯊꯧꯕꯥꯜ ꯄꯨꯂꯤꯁ ꯀꯃꯥꯟꯗꯣꯅ ꯉꯔꯥꯡ ꯋꯥꯕꯒꯥꯏ ꯂꯝꯈꯥꯏꯗ ꯊꯤꯕ ꯍꯨꯝꯕꯒꯤ ꯊꯕꯛ ꯆꯠꯊꯕꯗ ꯄ꯭ꯔꯤꯄꯥꯛ ꯄ꯭ꯔꯣꯒꯤ ꯃꯤꯑꯣꯏ ꯑꯃ ꯐꯥꯔꯦ꯫ ꯗꯤꯁꯇ꯭ꯔꯤꯛ ꯑꯁꯤꯒꯤ SPꯅ ꯊꯣꯔꯛꯄ ꯆꯦꯔꯣꯜ ꯑꯃꯗ ꯐꯥꯔꯕ ꯃꯤꯑꯣꯏ ꯑꯗꯨꯗꯤ ꯃꯌꯦꯡꯕꯝ ꯑꯃꯤꯇꯥꯕ, ꯆꯍꯤ 20, ꯑꯄꯣꯛꯄ ꯁꯣꯔꯥ, ꯋꯥꯕꯒꯥꯏ ꯊꯤꯡꯉꯦꯜ ꯂꯩꯀꯥꯏꯗꯒꯤꯅꯤ꯫ ꯍꯧꯖꯤꯛ ꯁꯥꯟꯅꯕꯒꯤ ꯄꯥꯎ꯫ ꯉꯁꯤꯒꯤ ꯁꯥꯟꯅꯕꯒꯤ ꯄꯥꯎꯗ, ꯖꯦꯅꯤꯝꯁꯀꯤ ꯇꯤꯆꯤꯡ ꯑꯃꯗꯤ ꯅꯟ ꯇꯤꯆꯤꯡ ꯁ꯭ꯇꯥꯐꯁꯤꯡꯅ ꯑꯣꯛꯇꯣꯕꯔ ꯊꯥ ꯑꯁꯤꯒꯤ 24ꯗꯒꯤꯅ 27 ꯐꯥꯎꯕ ꯃꯣꯡꯒꯣꯂꯤꯌꯥꯗ ꯄꯥꯡꯊꯣꯛꯀꯗꯧꯔꯤꯕ ꯖꯨꯅꯤꯌꯔ ꯃꯤꯁꯇꯔ ꯋꯥꯔꯜ ꯑꯃꯗꯤ ꯃꯥꯁꯇꯔ ꯆꯦꯝꯄꯤꯌꯟꯁꯤꯞꯇ ꯏꯟꯗꯤꯌꯥꯒꯤ ꯔꯤꯄ꯭ꯔꯖꯦꯟꯠ ꯇꯧꯗꯨꯅ ꯁꯔꯨꯛ ꯌꯥꯒꯗꯧꯔꯤꯕ ꯏꯔꯦꯡꯕꯝ ꯗꯦꯕ ꯁꯤꯡ ꯑꯃꯗꯤ ꯑꯈꯥꯝ ꯄ꯭ꯔꯦꯝꯆꯥꯟꯗ ꯋꯥꯔꯜ ꯆꯦꯝꯄꯤꯌꯟꯁꯤꯞ ꯑꯁꯤꯗ ꯃꯥꯏ ꯄꯥꯛꯂꯛꯅꯅꯕ ꯌꯥꯏꯐ ꯃꯪꯒꯣꯜ ꯄꯤꯈ꯭ꯔꯦ꯫ ꯖꯦꯅꯤꯝꯁꯀꯤ ꯀꯝꯄ꯭ꯂꯦꯛꯁꯇ ꯄꯥꯡꯊꯣꯛꯈꯤꯕ ꯊꯧꯔꯝ ꯑꯗꯨꯗ ꯖꯦꯅꯤꯝꯁꯀꯤ ꯗꯤꯔꯦꯛꯇꯔ ꯄ꯭ꯔꯣꯐꯦꯁꯔ ꯁꯥꯃꯨ ꯑꯃꯗꯤ ꯗꯤꯄꯥꯔꯠꯃꯦꯟꯠ ꯑꯁꯤꯒꯤ ꯇꯤꯆꯤꯡ ꯑꯃꯗꯤ ꯅꯟ ꯇꯤꯆꯤꯡ ꯁ꯭ꯇꯥꯐꯀꯤ ꯑꯣꯐꯤꯁꯤꯌꯦꯜ ꯀꯌꯥꯅ ꯁꯔꯨꯛ ꯌꯥꯈꯤ꯫ ꯊꯧꯔꯝ ꯑꯁꯤꯒ ꯃꯔꯤ ꯂꯩꯅꯅ ꯃꯥꯁꯇꯔꯒꯤ ꯀꯥꯡꯂꯨꯞꯇ ꯏꯟꯗꯤꯌꯥꯒꯤ ꯔꯤꯄ꯭ꯔꯖꯦꯟꯠ ꯇꯧꯒꯗꯧꯔꯤꯕ ꯑꯈꯥꯝ ꯄ꯭ꯔꯦꯝꯆꯥꯟ ꯁꯤꯡꯍꯅ ꯃꯍꯥꯛꯀꯤ ꯕꯣꯗꯤ ꯁꯣꯁꯤꯡ ꯃꯤꯌꯥꯝꯗ ꯎꯠꯇꯨꯅ ꯑꯌꯦꯡꯕꯁꯤꯡꯒꯤ ꯄꯨꯛꯅꯤꯡ ꯆꯤꯡꯁꯤꯟꯈꯤ꯫ ꯑꯃꯔꯣꯝꯗ ꯏꯁꯇꯔꯟ ꯏꯟꯗꯤꯌꯥ ꯕꯣꯗꯤ ꯕꯤꯜꯗꯤꯡ ꯀꯣꯟꯇꯦꯁꯇ ꯑꯣꯚꯔꯑꯣꯜꯒꯤ ꯇꯥꯏꯇꯜꯁꯨ ꯐꯪꯈ꯭ꯔꯕ ꯏꯔꯦꯡꯕꯝ ꯗꯦꯕꯅ ꯋꯥꯔꯜ ꯆꯦꯝꯄꯤꯌꯟꯁꯤꯞ ꯑꯁꯤꯗ ꯖꯨꯅꯤꯌꯔꯒꯤ ꯀꯥꯡꯂꯨꯞꯇ India Body Building and Fitness Federationꯒꯤ ꯃꯍꯨꯠ ꯁꯤꯟꯗꯨꯅ ꯁꯔꯨꯛ ꯌꯥꯔꯨꯒꯅꯤ꯫ ꯃꯍꯥꯛꯀꯤ ꯕꯣꯗꯤ ꯁꯣꯁꯤꯡ ꯑꯗꯨ ꯎꯠꯄꯗ ꯑꯌꯦꯡꯕꯁꯤꯡꯅ ꯄꯦꯟꯕꯒ ꯂꯣꯏꯅꯅ ꯁꯣꯏꯗꯅ ꯆꯦꯝꯄꯤꯌꯟꯁꯤꯞ ꯑꯁꯤꯗ ꯃꯦꯗꯜ ꯂꯧꯔꯛꯀꯅꯤ ꯍꯥꯏꯕꯒꯤ ꯑꯥꯁꯥ ꯇꯧꯅꯈꯤ꯫ ꯊꯧꯔꯝ ꯑꯁꯤꯒ ꯃꯔꯤ ꯂꯩꯅꯅ ꯖꯦꯅꯤꯝꯁꯀꯤ ꯗꯤꯔꯦꯛꯇꯔ ꯁꯥꯃꯣꯒꯤ ꯃꯆꯥꯅꯨꯄꯤꯅ ISTVꯗ ꯐꯣꯡꯗꯣꯔꯛꯄꯗ, ꯃꯍꯥꯛꯅ ISTVꯅ ꯏꯔꯦꯡꯕꯝ ꯗꯦꯕꯒꯤ ꯑꯈꯟꯅꯕ ꯑꯦꯛꯁꯀ꯭ꯂꯨꯁꯤꯚ ꯔꯤꯄꯣꯔꯠ ꯑꯃ ꯌꯦꯡꯂꯨꯕꯗ ꯗꯦꯕꯒꯤ ꯂꯩꯇ ꯂꯥꯏꯔꯅ ꯃꯔꯝ ꯑꯣꯏꯗꯨꯅ ꯆꯦꯝꯄꯤꯌꯟꯁꯤꯞ ꯑꯁꯤꯗ ꯁꯔꯨꯛ ꯌꯥꯕ ꯉꯝꯗꯕꯒꯤ ꯐꯤꯕꯝꯗ ꯂꯩ ꯍꯥꯏꯅ ꯐꯣꯡꯗꯣꯔꯛꯄꯗꯒꯤ ꯃꯍꯥꯛꯀꯤ ꯑꯄꯣꯛꯄ ꯃꯄꯥꯗ ꯕꯣꯗꯤ ꯕꯤꯜꯗꯔ ꯑꯅꯤ ꯑꯁꯤꯕꯨ ꯃꯇꯦꯡ ꯄꯥꯡꯕꯤꯅꯕ ꯍꯥꯏꯔꯨꯕꯗ ꯃꯍꯥꯛꯀꯤ ꯑꯄꯣꯛꯄ ꯃꯄꯥꯅ ꯃꯈꯣꯏꯒꯤ ꯆꯠꯊꯣꯛ ꯆꯠꯁꯤꯟꯒꯤ ꯚꯥꯔꯥꯒ ꯂꯣꯏꯅꯅ ꯄꯣꯀꯦꯠ ꯃꯅꯤ ꯌꯥꯎꯅ ꯂꯨꯄꯥ ꯂꯥꯈ 3 ꯄꯤꯈꯤꯕꯅꯤ ꯍꯥꯏꯅ ꯐꯣꯡꯗꯣꯔꯛꯈꯤ꯫ ꯀꯩ ꯍꯥꯏꯇꯥꯔꯦ, ꯁꯛꯇꯐꯥꯎ ꯌꯦꯡꯉ ꯈꯪꯉꯦꯅ, ꯈꯔ ꯃꯤꯁꯦ ꯊꯋꯥꯏ ꯅꯨꯡꯉꯥꯏꯇꯦ, ꯑꯦꯟ ꯀꯩ ꯍꯥꯏꯇꯥꯔꯦ, ꯃꯥꯏ ꯇ꯭ꯔꯨ ꯐꯤꯂꯤꯡꯅꯦ ꯃꯥ ꯅꯨꯡꯉꯥꯏꯇꯕꯗꯣ ꯐꯣꯡꯗꯣꯛꯆꯔꯛꯄ꯫ ꯄꯥꯕꯨꯡꯅ ꯍꯟꯗꯛ ꯗꯤꯔꯦꯛꯇꯔ ꯀꯥꯕꯁꯤꯒ ꯖꯦꯅꯤꯝꯁ ꯍꯥꯏꯕꯗꯤ it's like health ꯀꯩꯅꯣ ꯄ꯭ꯔꯣꯃꯣꯁꯟꯅꯦ, ꯃꯣꯏꯒꯤ ꯍꯣꯁꯄꯤꯇꯥꯜꯅꯦ, ꯏꯟꯁꯇꯤꯇ꯭ꯌꯨꯠ ꯑꯃꯅꯦ꯫ ꯑꯗꯨꯅ ꯃꯣꯏꯒꯤꯗꯃꯛꯇ ꯕ꯭ꯔꯥꯟ ꯑꯦꯝꯕꯦꯁꯦꯗꯔ ꯑꯣꯏꯔꯒ ꯃꯣꯏꯒꯤꯁꯨ ꯍꯦꯜꯞ ꯇꯧꯕ, ꯑꯗꯨꯒ ꯃꯣꯏꯒꯤ ꯉꯁꯥꯏꯒꯤ ꯃꯤ ꯑꯅꯤꯒꯤ ꯄꯨꯟꯁꯤꯁꯦ ꯁꯦꯝꯕꯤꯅꯕ ꯀꯃꯥꯏꯅ ꯇꯧꯔꯒ, because such a big opportunity ꯃꯣꯏ ꯂꯥꯏꯐꯇ ꯑꯃꯨꯛꯈꯛꯇꯪ ꯐꯪꯒꯗꯕꯅꯦꯕ꯫ ꯑꯗꯣ ꯍꯟꯅ ꯍꯟꯅ ꯐꯪꯕꯁꯨ ꯌꯥꯏ, ꯑꯣꯏꯕꯁꯨ ꯑꯣꯏꯁꯅꯨ꯫ ꯑꯗꯣ ꯃꯣꯏ ꯁꯤꯁꯦ ꯄ꯭ꯔꯣꯃꯣꯠ ꯇꯧꯅꯕꯒꯤꯗꯃꯛꯇ ꯑꯩꯅ ꯄꯥꯕꯨꯡꯗ ꯍꯥꯏꯈꯤꯕꯅꯦ꯫ ꯑꯃꯔꯣꯝꯗ ꯖꯦꯅꯤꯝꯁꯀꯤ ꯗꯤꯔꯦꯛꯇꯔ ꯁꯥꯃꯣꯅ ꯖꯦꯅꯤꯝꯁꯅꯁꯨ ꯑꯁꯤꯒꯨꯝꯕ ꯂꯩꯕꯥꯛꯀꯤ ꯃꯤꯡꯆꯠ ꯄꯨꯔꯛꯀꯗꯕ ꯁꯥꯟꯅꯔꯣꯏꯁꯤꯡꯗ ꯄꯥꯡꯕ ꯌꯥꯕ ꯃꯇꯦꯡ ꯄꯥꯡꯅꯕ ꯍꯣꯠꯅꯒꯅꯤ ꯍꯥꯏꯕ ꯋꯥꯐꯝ ꯊꯝꯈꯤ꯫ ꯗꯦꯕ ꯍꯥꯏꯕ ꯑꯃꯒ, ꯀꯩꯅꯣ ꯍꯥꯏꯕ ꯑꯃ, ꯄ꯭ꯔꯦꯝꯆꯥꯟ ꯍꯥꯏꯕ ꯑꯃꯒ ꯑꯅꯤꯁꯤ ꯃꯣꯡꯒꯣꯂꯤꯌꯥ ꯆꯠꯀꯗꯧꯔꯤ꯫ ꯑꯗꯨ ꯃꯣꯏ ꯆꯥꯕꯁꯨ ꯅꯣꯡꯃꯗ ꯌꯥꯝ ꯌꯥꯝ ꯆꯥꯕ, ꯆꯥꯗꯕ ꯌꯥꯗꯕ ꯃꯣꯏꯒꯤ ꯍꯧꯅꯕꯅꯤꯅ꯫ ꯑꯗꯨꯒ ꯆꯠꯅꯕꯒꯤ ꯚꯤꯁꯥ ꯇꯥꯟꯅꯕ ꯚꯥꯔꯥ ꯅꯨꯡꯂꯥ ꯀꯔꯤꯝꯇ ꯂꯩꯇꯕ ꯁꯤ ꯎꯕꯗ ꯑꯩ ꯏꯆꯥꯅꯨꯄꯤꯅ, "ꯄꯥꯕꯨꯡ, ꯑꯁꯤꯒꯤꯁꯤ ꯃꯇꯦꯡ ꯈꯤꯇꯪ ꯄꯥꯡꯕꯤꯕ ꯌꯥꯕ꯭ꯔꯥ?" ꯍꯥꯏꯅ ꯍꯥꯏꯔꯛꯄꯗꯒꯤ ꯑꯩꯅ ꯅꯣꯡ ꯍꯦꯛ ꯉꯥꯟꯕꯒ ꯑꯩꯈꯣꯏꯒꯤ ꯗꯤꯄꯨꯇꯤ ꯗꯥꯏꯔꯦꯛꯇꯔ ꯑꯦꯗꯃꯤꯅꯤꯁꯇ꯭ꯔꯦꯁꯟꯁꯤꯡꯁꯦ ꯍꯥꯏꯔꯤꯕ ꯃꯤꯁꯤꯡꯁꯨ ꯈꯪꯅꯕ꯭ꯔꯥ ꯍꯥꯏꯕꯗꯒꯤ ꯃꯣꯏꯅ ꯀꯣꯏꯆꯦꯟ ꯆꯦꯟꯗꯅ, "ꯁꯥꯔ, ꯑꯩꯈꯣꯏ ꯊꯤꯖꯔꯛꯀꯦ"ꯅ ꯊꯤꯔꯦ꯫ ꯀꯣꯍꯤꯃꯥꯗ ꯆꯠꯊꯔꯤꯕ 24ꯔꯛꯁꯨꯕ ꯁꯦꯅꯤꯌꯔ ꯅꯦꯁꯅꯦꯜ ꯁꯦꯄꯥꯛ ꯇꯥꯀ꯭ꯔꯨ ꯆꯦꯝꯄꯤꯌꯟꯁꯤꯞꯀꯤ ꯃꯦꯟ ꯔꯦꯒꯨꯒꯤ ꯐꯥꯏꯅꯦꯜꯗ ꯃꯅꯤꯄꯨꯔꯅ SSBꯕꯨ ꯔꯦꯒꯨ 3-0ꯗ ꯃꯥꯏꯊꯤꯕ ꯄꯤꯗꯨꯅ ꯋꯤꯅꯔ ꯑꯣꯏꯈ꯭ꯔꯦ꯫ ꯑꯝꯐꯥꯅ ꯁꯤꯟꯗꯨꯅ ꯆꯠꯊꯔꯤꯕ 18ꯂꯛꯁꯨꯕ M Chintamani ꯁꯤꯡ ꯃꯦꯃꯣꯔꯤꯌꯦꯜ ꯋꯤꯅꯔꯁ ꯀꯞꯀꯤ ꯉꯁꯤ ꯀꯥꯡꯄꯣꯛꯄꯤꯗ ꯁꯥꯟꯅꯈꯤꯕ ꯃꯦꯆꯇ FC ꯀꯪꯂꯥꯏ ꯁꯗꯔ ꯍꯤꯜꯁꯅ ꯎꯈ꯭ꯔꯨꯜ ꯌꯨꯅꯥꯏꯇꯦꯗ ꯐꯨꯠꯕꯣꯜ ꯀ꯭ꯂꯕꯄꯨ ꯒꯣꯜ 4-0ꯗ ꯃꯥꯏꯊꯤꯕ ꯄꯤꯈ꯭ꯔꯦ꯫ ꯁꯣꯐ ꯇꯦꯅꯤꯁ ꯑꯦꯁꯣꯁꯤꯌꯦꯁꯟ ꯑꯣꯐ ꯃꯅꯤꯄꯨꯔꯅ ꯁꯤꯟꯗꯨꯅ ꯉꯁꯤꯗꯒꯤ ꯂꯝꯐꯦꯜꯗ ꯂꯩꯕ ꯏꯝꯐꯥꯜ ꯗꯤꯁꯇ꯭ꯔꯤꯛ ꯇꯦꯅꯤꯁ ꯑꯦꯁꯣꯁꯤꯌꯦꯁꯟꯒꯤ ꯀꯝꯄ꯭ꯂꯦꯛꯁꯇ first state level open soft tennis championship ꯍꯧꯗꯣꯛꯈ꯭ꯔꯦ꯫ ꯕꯤꯍꯥꯔꯒꯤ ꯕꯨꯙꯒꯌꯥꯗ ꯑꯣꯛꯇꯣꯕꯔꯒꯤ 22ꯗꯒꯤ 26 ꯐꯥꯎꯕ ꯄꯥꯡꯊꯣꯛꯀꯗꯧꯔꯤꯕ ꯏꯟꯇꯔꯅꯦꯁꯅꯦꯜ ꯚꯣꯂꯤꯕꯣꯜ ꯇꯨꯔꯅꯥꯃꯦꯟꯠꯇ ꯏꯟꯗꯤꯌꯥꯒꯤ ꯇꯤꯝꯗ ꯁꯔꯨꯛ ꯌꯥꯅꯕꯒꯤꯗꯃꯛ All Manipur Disabled and Physical Handicapped Development ꯑꯦꯁꯣꯁꯤꯌꯦꯁꯟꯒꯤ player ꯑꯍꯨꯝ ꯈꯜꯂꯛꯂꯦ꯫ ꯃꯈꯣꯏ ꯑꯍꯨꯝ ꯑꯗꯨꯗꯤ ꯁꯦꯅꯥꯄꯇꯤ ꯗꯤꯁꯇ꯭ꯔꯤꯛꯇꯒꯤ ꯀꯩꯐꯥꯁ, TH zone ꯑꯃꯁꯨꯡ A ꯀꯥꯏꯇꯣ ꯄꯤꯇꯔꯅꯤ꯫ ꯃꯈꯣꯏ ꯑꯍꯨꯝ ꯉꯁꯤ ꯕꯨꯙꯒꯌꯥꯒꯤꯗꯃꯛ ꯏꯝꯐꯥꯜ ꯊꯥꯗꯣꯛꯈ꯭ꯔꯦ꯫ ꯄ꯭ꯂꯦꯌꯔ ꯑꯍꯨꯝ ꯑꯁꯤꯕꯨ ꯃꯥꯏ ꯄꯥꯛꯂꯛꯅꯕꯒꯤꯗꯃꯛ ꯑꯦꯁꯣꯁꯤꯌꯦꯁꯟ ꯑꯁꯤꯅ ꯌꯥꯏꯐ ꯃꯪꯒꯣꯜ ꯄꯤꯔꯛꯂꯤ꯫ ꯏꯔꯥꯟꯒꯤ ꯀꯤꯁ ꯑꯥꯏꯂꯦꯟꯗ ꯅꯕꯦꯝꯕꯔꯒꯤ ꯇꯥꯡ 16ꯇꯒꯤ 21 ꯐꯥꯎꯕ ꯄꯥꯡꯊꯣꯛꯀꯗꯧꯔꯤꯕ ꯑꯅꯤꯁꯨꯕ ꯋꯥꯔꯜ ꯊꯥꯡ ꯇꯥ ꯆꯦꯝꯄꯤꯌꯟꯁꯤꯞꯇ ꯏꯟꯗꯤꯌꯥꯒꯤ ꯄꯨꯟꯅ ꯃꯤꯑꯣꯏ 20 ꯁꯔꯨꯛ ꯌꯥꯔꯨꯒꯗꯧꯔꯤꯕ ꯑꯁꯤꯗ ꯃꯅꯤꯄꯨꯔꯒꯤ ꯁꯥꯟꯅꯔꯣꯏ ꯑꯅꯤ ꯌꯥꯎꯅ ꯑꯣꯐꯤꯁꯤꯌꯦꯜ ꯃꯉꯥꯅ ꯁꯔꯨꯛ ꯌꯥꯒꯅꯤ ꯍꯥꯏꯅ ꯊꯥꯡ ꯇꯥ ꯐꯦꯗꯔꯦꯁꯟ ꯑꯣꯐ ꯏꯟꯗꯤꯌꯥꯒꯤ ꯁꯦꯀ꯭ꯔꯦꯇꯔꯤꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯃꯅꯤꯄꯨꯔ ꯃꯥꯁꯇꯔ ꯑꯦꯊꯂꯦꯇꯤꯛ ꯑꯦꯁꯣꯁꯤꯌꯦꯁꯟꯒꯤ ꯍꯧꯖꯤꯛ ꯍꯧꯖꯤꯛ ꯄ꯭ꯔꯦꯁꯤꯗꯦꯟꯠꯀꯤ ꯊꯧ ꯄꯨꯔꯤꯕ B ꯑꯉꯧꯁꯅꯥ ꯁꯔꯃꯕꯨ ꯃꯥꯁꯇꯔ ꯑꯦꯊꯂꯦꯇꯤꯛ ꯐꯦꯗꯔꯦꯁꯟ ꯑꯣꯐ ꯏꯟꯗꯤꯌꯥꯒꯤ ꯑꯅꯧꯕ ꯄ꯭ꯔꯦꯁꯤꯗꯦꯟꯠ ꯑꯣꯏꯅ ꯈꯜꯂꯛꯂꯦ꯫ ꯐꯦꯗꯔꯦꯁꯟ ꯑꯁꯤꯒꯤ ꯑꯣꯛꯇꯣꯕꯔꯒꯤ 10ꯗ ꯕꯦꯡꯒ꯭ꯂꯣꯔꯗ ꯄꯥꯡꯊꯣꯛꯈꯤꯕ ꯃꯤꯈꯜꯗ B ꯑꯉꯧꯁꯅꯥ ꯁꯔꯃꯕꯨ ꯄ꯭ꯔꯦꯁꯤꯗꯦꯟꯠ ꯑꯣꯏꯅ ꯈꯜꯂꯛꯈꯤꯕꯅꯤ꯫ ꯃꯁꯤꯗ ꯃꯅꯤꯄꯨꯔ ꯃꯥꯁꯇꯔ ꯑꯦꯊꯂꯦꯇꯤꯛ ꯑꯦꯁꯣꯁꯤꯌꯦꯁꯟꯅ ꯅꯨꯡꯉꯥꯏꯕ ꯐꯣꯡꯗꯣꯔꯛꯂꯤ꯫ ꯃꯄꯥꯜ ꯀꯥꯡꯖꯩꯕꯨꯡꯗ ꯆꯠꯊꯔꯤꯕ ꯅꯤꯄꯥꯟꯁꯨꯕ ꯃꯅꯤꯄꯨꯔ ꯁ꯭ꯇꯦꯠ ꯂꯤꯒꯀꯤ ꯃꯦꯆꯀꯤ ꯉꯁꯤ ꯁꯥꯟꯅꯈꯤꯕ ꯑꯍꯥꯟꯕ ꯃꯦꯆꯇ ꯇ꯭ꯔꯥꯎ ꯀ꯭ꯋꯥꯀꯩꯊꯦꯜꯅ USA ꯈꯨꯔꯥꯏꯕꯨ ꯒꯣꯜ 2-1ꯗ ꯃꯥꯏꯊꯤꯕ ꯄꯤꯈ꯭ꯔꯦ꯫ ꯇ꯭ꯔꯥꯎ ꯀ꯭ꯋꯥꯀꯩꯊꯦꯜꯒꯤ ꯒꯣꯜ ꯑꯅꯤ ꯑꯗꯨ ꯙꯅꯟꯖꯣꯏꯅ ꯆꯟꯈꯤ, ꯑꯗꯨꯒ USAꯒꯤ ꯑꯃꯠꯇ ꯉꯥꯏꯔꯕ ꯒꯣꯜ ꯑꯗꯨꯅ CH ꯔꯤꯁꯤ ꯃꯩꯇꯩꯅ ꯆꯟꯈꯤꯕꯅꯤ꯫ ꯑꯅꯤꯁꯨꯕ ꯃꯦꯆꯇ ꯅꯦꯔꯣꯀꯥ ꯁꯉꯥꯛꯐꯝꯅ SSU ꯁꯤꯡꯖꯃꯩꯕꯨ ꯒꯣꯜ 3-1ꯗ ꯃꯥꯏꯊꯤꯕ ꯄꯤꯈ꯭ꯔꯦ꯫ ꯂꯤꯒ ꯑꯁꯤꯒꯤ ꯃꯥꯡꯖꯤꯜ ꯊꯥꯅ ꯆꯠꯂꯝꯕ SSU ꯁꯤꯡꯖꯃꯩꯕꯨ ꯅꯦꯔꯣꯀꯥꯅ ꯒꯣꯜ 3ꯗ ꯊꯣꯏꯈꯤ꯫ ꯅꯦꯔꯣꯀꯥꯒꯤ ꯒꯣꯜ ꯑꯍꯨꯝ ꯑꯗꯨ ꯒꯧꯔꯣ, ꯗꯤꯄꯛ ꯑꯃꯗꯤ N ꯁꯨꯁꯤꯜꯅ ꯒꯣꯜ ꯑꯃꯃꯝ ꯆꯟꯗꯨꯅ ꯃꯥꯏ ꯄꯥꯛꯈꯤꯕꯅꯤ꯫ SSUꯒꯤ ꯁꯤꯡꯖꯃꯩꯒꯤ ꯑꯃꯠꯇ ꯉꯥꯏꯔꯕ ꯒꯣꯜ ꯑꯗꯨꯅ MD ꯁꯍꯦꯗꯨꯔ ꯔꯍꯃꯟꯅ ꯆꯟꯈꯤꯕꯅꯤ꯫ ꯍꯧꯖꯤꯛ ꯉꯁꯤ ꯅꯣꯡꯃꯒꯤ ꯑꯏꯪ ꯑꯁꯥꯒꯤ ꯄꯥꯎ꯫ ICAR ꯂꯝꯐꯦꯜꯄꯥꯠꯇꯒꯤ ꯐꯪꯕ ꯄꯥꯎꯒꯤ ꯃꯇꯨꯡ ꯏꯟꯅ ꯉꯁꯤꯒꯤ ꯈ꯭ꯋꯥꯏꯗꯒꯤ ꯁꯥꯕ ꯗꯤꯒ꯭ꯔꯤ ꯁꯦꯜꯁꯤꯌꯁ 33.4, ꯑꯗꯨꯒ ꯈ꯭ꯋꯥꯏꯗꯒꯤ ꯏꯪꯕꯅ ꯗꯤꯒ꯭ꯔꯤ ꯁꯦꯜꯁꯤꯌꯁ 19.5, ꯅꯨꯡꯁꯤꯠꯇ ꯌꯥꯎꯕ ꯏꯁꯤꯡ ꯃꯅꯤꯜꯒꯤ ꯆꯥꯡ ꯑꯌꯨꯛꯇ ꯆꯥꯗ 84, ꯅꯨꯡꯊꯤꯜꯗꯅ ꯆꯥꯗ 61, ꯅꯣꯡꯖꯨꯒꯤ ꯆꯥꯡ ꯅꯤꯜ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯦꯔꯥ ꯍꯧꯆꯣꯡꯕꯒꯤ ꯊꯧꯔꯝ ꯉꯁꯤ ꯃꯅꯤꯄꯨꯔꯒꯤ ꯃꯐꯝ ꯀꯌꯥꯗ ꯄꯥꯛ ꯁꯟꯅ ꯄꯥꯡꯊꯣꯛꯅꯈ꯭ꯔꯦ꯫ ꯁꯦꯔꯤꯀꯜꯆꯔꯕꯨ ꯊꯤꯀꯥ ꯇꯧꯐꯝ ꯑꯣꯏꯅ ꯎꯍꯟꯗꯅꯕ ꯃꯔꯤ ꯂꯩꯅꯕꯁꯤꯡꯅ ꯊꯃꯣꯏ ꯁꯦꯡꯅ ꯊꯕꯛ ꯇꯧꯅꯕ ꯃꯤꯅꯤꯁꯇꯔ ꯒꯣꯕꯤꯟꯗꯥꯁꯅ ꯑꯄꯤꯜ ꯇꯧꯈ꯭ꯔꯦ꯫ ꯑꯃꯗꯤ ꯁꯦꯜꯅ ꯑꯩꯈꯣꯏꯒꯤ ꯚꯣꯇꯤꯡ ꯔꯥꯏꯠ ꯂꯩꯕ ꯌꯥꯍꯜꯂꯤꯕ ꯃꯈꯩ ꯂꯝꯗꯝꯁꯤ ꯆꯥꯎꯈꯠ ꯂꯝꯖꯦꯜꯗ ꯈꯣꯡ ꯊꯥꯡꯖꯤꯟꯕ ꯉꯝꯂꯣꯏ ꯍꯥꯏꯅ ꯁꯦꯅꯤꯌꯔ ꯁꯤꯇꯤꯖꯦꯟ ꯐꯣꯔ ꯁꯣꯁꯥꯏꯇꯤꯒꯤ ꯁꯦꯀ꯭ꯔꯦꯇꯔꯤ ꯈꯥꯏꯗꯦꯝ ꯃꯅꯤꯅ ꯍꯥꯏꯈ꯭ꯔꯦ꯫ ꯉꯁꯤꯒꯤ ꯑꯣꯏꯅꯗꯤ STVꯅ ꯄꯤꯖꯕ ꯄꯥꯎ ꯃꯇꯥꯡꯁꯤ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫